ꯍꯤꯔꯥꯆꯟꯗ꯭ꯔ꯫ ꯃꯃꯤꯡ ꯍꯦꯛ ꯇꯥꯕꯗ ꯑꯋꯥꯁꯤꯡꯅ ꯑꯀꯤ ꯇꯨꯖꯨꯡꯕ ꯄꯣꯛꯄ ꯑꯃꯁꯨꯡ ꯃꯈꯣꯏꯅ ꯗꯥꯀꯨ ꯅꯤꯡꯊꯧ ꯍꯥꯏꯅ ꯈꯪꯅꯗꯨꯅ ꯌꯥꯝꯅ ꯀꯤꯅ ꯍꯪꯒꯣꯏꯅ ꯇꯧꯈꯤꯕ ꯃꯤꯁꯛꯅꯤ꯫ ꯃꯅꯤꯄꯨꯔꯒꯤ ꯆꯍꯤ 7 ꯈꯨꯟꯇꯥꯛꯄ ꯃꯇꯝꯗ ꯇꯣꯜꯂ ꯇꯥꯔꯕ ꯃꯩꯇꯩꯁꯤꯡꯕꯨ ꯉꯥꯛꯄꯤ ꯁꯦꯟꯕꯤꯈꯤꯕ ꯑꯃꯁꯨꯡ ꯑꯋꯥꯅ ꯅꯩꯍꯠꯂꯕ ꯃꯔꯩꯄꯥꯛ ꯃꯅꯤꯄꯨꯔꯕꯨ ꯀꯟꯅꯅꯕ ꯑꯃꯗꯤ ꯑꯋꯥꯒꯤ ꯃꯈꯨꯠꯇꯒꯤ ꯍꯟꯗꯣꯛꯇꯨꯅ ꯑꯃꯨꯛ ꯃꯅꯤꯡ ꯃꯈꯥ ꯇꯝꯍꯟꯅꯕꯒꯤ ꯈꯣꯡꯖꯪꯗ ꯈ꯭ꯋꯥꯏꯗꯒꯤ ꯏꯍꯥꯟ ꯍꯥꯟꯕ ꯊꯧꯁꯤꯜ ꯊꯧꯔꯥꯡ ꯂꯧꯈꯠꯈꯤꯕ ꯃꯩꯇꯩ ꯅꯤꯡꯊꯧ ꯃꯆꯥ ꯑꯃ ꯑꯣꯏꯅ ꯃꯁꯥꯒꯤ ꯍꯛ ꯑꯃꯁꯨꯡ ꯃꯍꯥꯛꯀꯤ ꯃꯔꯩꯄꯥꯛ ꯅꯤꯡꯕꯒꯤ ꯃꯍꯩꯅ ꯃꯥꯡꯗ ꯇꯥꯗꯨꯅ ꯂꯩꯔꯕ ꯅꯤꯡꯊꯧ ꯐꯝꯕꯥꯜꯕꯨ ꯀꯂꯛ ꯃꯤꯍꯧꯈꯤꯗꯕ, ꯂꯩꯕꯥꯛꯀꯤꯕꯨ ꯐꯒꯅꯤ ꯍꯥꯏꯔꯕꯗꯤ ꯍꯛꯇꯁꯨ ꯃꯊꯧꯅꯥꯗꯁꯨ ꯍꯟꯊꯔꯕ ꯃꯤꯁꯛ ꯑꯃꯗ ꯅꯤꯡꯊꯧ ꯐꯝꯕꯥꯜ ꯂꯥꯟꯊꯣꯛꯈꯤꯕ ꯃꯩꯇꯩ ꯅꯤꯡꯊꯧ ꯃꯆꯥ ꯑꯃꯅꯤ꯫ ꯑꯋꯥꯅ ꯃꯈꯣꯏꯒꯤ ꯃꯇꯝꯗꯨꯒꯤ ꯇꯪ ꯇꯥꯔꯕ ꯌꯦꯛꯅꯕꯅꯤ ꯍꯥꯏꯔꯤꯕ ꯃꯩꯇꯩ ꯖꯥꯇꯤ ꯑꯁꯤꯒꯤ ꯃꯤꯌꯥꯝꯗꯨꯒꯤ ꯃꯔꯛꯇ ꯅꯠꯇ꯭ꯔꯒ ꯃꯩꯇꯩ ꯑꯀꯟ ꯑꯊꯧꯁꯤꯡꯗꯨꯒꯤ ꯃꯃꯤꯡ ꯇꯥꯕꯗ ꯄꯥꯈꯠꯅꯕ ꯃꯤꯁꯛꯁꯤ ꯃꯤꯑꯣꯏ ꯑꯅꯤꯈꯛꯅꯤ꯫ ꯑꯃꯅ ꯃꯩꯔꯤꯡꯉꯣꯝ ꯃꯈꯂꯦꯁꯣꯔ ꯒꯔꯕꯅꯤꯋꯥꯁ ꯃꯍꯥꯔꯥꯖ, ꯑꯗꯨꯒ ꯑꯇꯣꯞꯄ ꯑꯃꯗꯨꯅ ꯏꯕꯨꯡꯁꯤ ꯍꯦꯔꯥꯆꯟꯗ꯭ꯔ ꯑꯁꯤꯅꯤ꯫ ꯏꯕꯨꯡꯁꯤ ꯍꯤꯔꯥꯆꯟꯗ꯭ꯔ, ꯃꯩꯔꯤꯡꯉꯨ ꯂꯣꯏꯔꯦꯟꯈꯣꯝꯕ ꯂꯕꯅꯆꯟꯗ꯭ꯔꯒꯤ ꯇꯔꯨꯛꯁꯨꯕꯤ ꯇꯥꯂꯣꯏ ꯑꯄꯥꯟꯕꯤ ꯑꯀꯣꯏꯖꯝ ꯆꯅꯨꯅ ꯁꯀꯥꯞꯇ 1720ꯒꯤ ꯏꯉꯥ ꯊꯥꯒꯤ 5ꯅꯤ ꯄꯥꯟꯕ ꯖꯨꯟꯒꯤ 3ꯁꯨꯕ ꯆꯌꯣꯜ ꯈ꯭ꯔꯤꯁꯇꯥꯕꯗ 1798ꯒꯤ ꯅꯣꯡꯃꯥꯏꯖꯤꯡ ꯅꯨꯃꯤꯠꯇ ꯄꯣꯛꯈꯤꯕꯅꯤ꯫ ꯃꯍꯥꯛ ꯃꯃꯥ ꯑꯁꯤꯒꯤ ꯃꯇꯣꯝꯇ ꯄꯣꯛꯄ ꯃꯖꯥ ꯏꯕꯨꯡꯉꯣꯅꯤ꯫ ꯑꯇꯩ ꯃꯃꯥ ꯏꯕꯦꯝꯃꯁꯤꯡꯅ ꯄꯣꯛꯄ ꯃꯌꯥꯝꯕꯨꯡ ꯑꯃꯁꯨꯡ ꯃꯅꯥꯎ ꯏꯕꯨꯡꯉꯣꯁꯤꯡ ꯇꯔꯦꯠ ꯂꯩꯔꯝꯃꯤ꯫ ꯃꯩꯔꯤꯡꯉꯨꯆꯥ ꯍꯤꯔꯥꯆꯟꯗ꯭ꯔ, ꯃꯤꯔꯩꯕꯥꯛꯆꯥ ꯑꯋꯥꯁꯤꯡꯅ ꯃꯩꯇ꯭ꯔꯕꯥꯛ ꯃꯅꯤꯄꯨꯔꯒꯤ ꯃꯥꯌꯣꯛꯇ ꯊꯥꯡꯖꯤꯜꯂꯛꯂꯤꯕ ꯈꯣꯡꯊꯥꯡꯕꯨ ꯌꯦꯡꯉꯝꯗꯕ, ꯃꯩꯇꯩ ꯅꯤꯡꯊꯧ ꯃꯆꯥꯁꯤꯡꯅ ꯅꯤꯡꯊꯧ ꯈꯨꯕꯝ ꯀꯜꯂꯛꯅꯕꯒꯤ ꯄꯣꯛꯃꯤꯟꯅꯕ ꯃꯆꯤꯟ ꯃꯅꯥꯎꯁꯤꯡ ꯃꯈꯣꯏ ꯃꯁꯦꯟ ꯅꯨꯡꯁꯤꯅꯗꯅ ꯌꯦꯛꯅ ꯌꯦꯡꯊꯤꯅꯕꯕꯨ ꯎꯅꯤꯡꯗꯕ, ꯅꯤꯡꯊꯧ ꯐꯝꯕꯥꯜꯗꯒꯤ ꯏꯃꯥ ꯂꯩꯄꯥꯛꯅ ꯍꯦꯟꯅ ꯃꯔꯨ ꯑꯣꯏ ꯈꯟꯖꯕ, ꯃꯍꯥꯛꯀꯤ ꯁꯥꯗ ꯂꯥꯟꯗ ꯍꯩꯁꯤꯡꯕ ꯑꯃꯁꯨꯡ ꯀꯠꯊꯣꯛꯄ, ꯃꯁꯥꯒꯤ ꯑꯣꯏꯖꯕ ꯊꯥꯗꯣꯛꯄꯒꯤ ꯃꯒꯨꯟ ꯀꯌꯥꯃꯔꯨꯝꯅ ꯃꯍꯥꯛꯀꯤ ꯇꯨꯈꯣꯡ ꯈꯨꯗꯤꯡꯗ ꯂꯩꯇꯦꯡꯕ ꯃꯤꯅꯤ꯫ ꯃꯩꯇꯩ ꯅꯤꯡꯊꯧ ꯃꯆꯥ ꯑꯃꯅꯤ ꯍꯥꯏꯕꯗ ꯂꯦꯝꯖꯅꯤꯡꯉꯥꯏ ꯑꯣꯏꯔꯕ ꯃꯤꯁꯛꯅꯤ꯫ ꯃꯩꯔꯤꯡ ꯎꯆꯥ ꯍꯤꯔꯥꯆꯟꯗ꯭ꯔ, ꯃꯄꯥ ꯏꯕꯨꯡꯉꯣ ꯂꯕꯅꯆꯟꯗ꯭ꯔꯅ ꯋꯥꯡꯈꯩꯔꯥꯛꯄ ꯑꯣꯏꯅ ꯂꯩꯕꯥꯛ ꯉꯥꯛꯂꯤꯉꯩ ꯃꯇꯝꯗ ꯄꯣꯛꯈꯤꯕꯅꯤ꯫ ꯃꯍꯥꯛ ꯃꯁꯥꯒꯤ ꯆꯍꯤ 3ꯒ ꯊꯥ 6 ꯁꯨꯔꯛꯄ ꯃꯇꯝꯗ ꯃꯄꯥ ꯏꯕꯨꯡꯉꯣꯕꯨ ꯅꯤꯡꯊꯧ ꯐꯝꯕꯥꯜ ꯃꯤꯀꯥꯅꯕꯒꯤ ꯃꯤꯅꯝ ꯂꯥꯡꯊꯥꯛ ꯍꯩꯔꯕ ꯀꯕꯣꯗꯒꯤ ꯈꯨꯝꯕꯣꯡ ꯃꯌꯨꯝꯅ ꯃꯈꯣꯏꯒꯤ ꯅꯤꯉꯣꯜ ꯃꯆꯥ ꯏꯕꯨꯡꯁꯤ ꯀꯕꯣ ꯇꯥꯕ ꯁꯥꯃꯨ ꯐꯥꯕ ꯒꯝꯚꯤꯔ ꯁꯤꯡꯕꯨ ꯅꯤꯡꯊꯧ ꯑꯣꯏꯍꯟꯅꯕꯒꯤꯗꯃꯛꯇ ꯁꯒꯣꯜ ꯀꯥꯡꯖꯩ ꯁꯥꯟꯅꯕꯒꯤ ꯊꯧꯔꯝ ꯄꯨꯊꯣꯛꯇꯨꯅ ꯁꯔꯧ ꯁꯤꯟꯅꯔꯒ ꯐꯨꯒꯥꯏꯗꯨꯅ ꯍꯥꯠꯅꯕ ꯈꯨꯖꯤꯜ ꯊꯧꯔꯥꯡ ꯆꯠꯊꯈꯤ꯫ ꯊꯧꯔꯥꯡꯗꯨꯗ ꯐꯨꯒꯥꯏꯗꯨꯅ ꯂꯩꯃꯥꯏꯊꯛꯇ ꯇꯥꯗꯨꯅ ꯂꯩꯔꯕ ꯃꯩꯇꯩ ꯅꯤꯡꯊꯧꯕꯨ ꯃꯅꯥꯎꯁꯤꯡ ꯅꯠꯇ꯭ꯔꯒ ꯅꯤꯡꯊꯧ ꯃꯆꯥ ꯀꯅꯥꯅꯁꯨ ꯍꯟꯅ ꯌꯦꯡꯕꯤꯈꯤꯗꯦ꯫ ꯈꯨꯝꯕꯣꯡ ꯃꯌꯨꯝꯒꯤ ꯈꯨꯠ ꯇꯨꯂꯁꯤ, ꯔꯇꯃꯅꯤ, ꯃꯥꯏꯕꯝ ꯆꯀ꯭ꯔꯕꯇꯤ, ꯌꯨꯝꯅꯥꯝ ꯈꯦꯂꯦꯝꯕ, ꯑꯍꯩꯕꯝ ꯅꯔꯇꯣꯝ, ꯍꯩꯈꯥꯝ ꯃꯨꯡꯌꯥꯡꯕ ꯃꯆꯤꯟ ꯃꯅꯥꯎ, ꯈꯣꯡꯕꯥꯟ ꯇꯥꯕꯝ ꯈꯦꯛ ꯂꯥꯎꯕ, ꯑꯆꯣꯏꯕꯝ ꯃꯆꯤꯟ ꯃꯅꯥꯎ, ꯑꯆꯣꯏꯕꯝ ꯀꯣꯏꯆꯣꯝ, ꯀꯕꯣ ꯒꯧꯔꯃꯅꯤ ꯑꯁꯤꯅꯆꯤꯡꯕꯅꯗꯤ ꯁꯤꯔꯕꯅꯤ ꯍꯥꯏꯗꯨꯅ ꯀꯥꯡꯖꯩꯕꯨꯡ ꯃꯄꯥꯟꯗ ꯍꯨꯟꯗꯣꯛꯂꯝꯕꯅꯤ꯫ ꯇꯧꯔꯤꯕ ꯄꯨꯝꯅꯃꯛ ꯑꯁꯤꯕꯨ ꯀꯨꯝꯍꯩ ꯑꯣꯏꯅ ꯌꯦꯡꯗꯨꯅ ꯈꯨꯗꯣꯡꯆꯥꯕ ꯂꯧꯅꯅꯕ ꯇꯥꯟꯖꯥ ꯂꯨꯝꯂꯤꯕ ꯃꯇꯝꯗꯨꯒꯤ ꯕꯣꯔ ꯁꯦꯅꯥꯄꯇꯤ ꯑꯣꯏꯔꯤꯕ ꯏꯕꯨꯡꯁꯤ ꯃꯙꯨꯆꯟꯗ꯭ꯔꯅ ꯃꯌꯥꯝꯕꯨꯡ ꯀꯟꯕ ꯁꯥꯖꯤꯟꯅꯗꯨꯅ ꯃꯥꯒꯤ ꯃꯤ ꯊꯥꯗꯨꯅ ꯑꯁꯣꯛꯄ ꯌꯦꯡꯕ ꯂꯥꯛꯄꯒꯤ ꯃꯤꯡꯗ ꯂꯩꯃꯥꯏꯗ ꯇꯥꯗꯨꯅ ꯂꯩꯔꯤꯕ ꯃꯅꯤꯡꯊꯧꯗꯨ ꯂꯣꯏꯁꯤꯟꯅꯅꯕ ꯈꯨꯖꯤꯟ ꯊꯧꯔꯥꯡꯈꯤ꯫ ꯃꯤꯌꯥꯝꯗꯅ ꯃꯌꯥꯝꯕꯨꯡ ꯂꯥꯏꯀꯟꯅꯕꯒꯤ ꯃꯤꯡꯗ ꯎꯠ ꯆꯥꯏꯔꯒ ꯂꯧꯅꯝ ꯆꯥꯎꯔꯕ ꯃꯙꯨꯆꯟꯗ꯭ꯔꯅ ꯃꯌꯥꯝꯕꯨꯡꯕꯨ ꯍꯥꯠꯈꯤ꯫ ꯑꯗꯨꯒ ꯃꯍꯥꯛꯅ ꯑꯣꯛꯅ ꯅꯤꯜꯂꯒ ꯍꯨꯏꯅ ꯃꯅꯥ ꯊꯥꯕ ꯑꯣꯏꯅ ꯅꯤꯡꯊꯧ ꯐꯝꯕꯥꯜ ꯂꯧꯈꯤ꯫ ꯍꯥꯏꯔꯤꯕ ꯅꯨꯃꯤꯠ ꯑꯁꯤꯗ ꯃꯍꯥꯛꯅ ꯅꯤꯡꯊꯧ ꯑꯣꯏꯔꯒ ꯃꯊꯪꯒꯤ ꯅꯨꯃꯤꯠꯇ ꯃꯅꯥꯎ ꯏꯕꯨꯡꯉꯣꯁꯤꯡ ꯏꯕꯨꯡꯁꯤ ꯆꯧꯔꯖꯤꯠꯄꯨ ꯖꯨꯕꯔꯥꯖ ꯑꯃꯁꯨꯡ ꯏꯕꯨꯡꯁꯤ ꯃꯥꯔꯖꯤꯠꯄꯨ ꯁꯦꯅꯥꯄꯇꯤ ꯍꯥꯞꯇꯨꯅ ꯈꯨꯝꯕꯣꯡ ꯃꯌꯨꯝ ꯈꯨꯠꯀꯤ ꯃꯤꯁꯤꯡꯕꯨ ꯅꯨꯃꯤꯠ 5ꯅꯤ ꯁꯨꯕꯗ ꯀꯪꯂꯥꯒꯤ ꯎꯈꯨꯟ ꯐꯨꯛꯄꯗ ꯃꯤ ꯅꯤꯄꯥꯟ ꯎꯈꯨꯟꯗ ꯏꯟꯊꯨꯗꯨꯅ ꯐꯨꯝꯂꯒ ꯍꯥꯠꯈꯤ꯫ ꯃꯥꯄꯟ ꯑꯃꯅ ꯁꯨꯔꯨꯡꯗ ꯑꯃꯁꯨꯡ ꯑꯃꯅ ꯈꯨꯔꯥꯏ ꯂꯥꯛꯄ ꯄꯟꯗ ꯍꯥꯠꯈꯤ꯫ ꯃꯈꯣꯏꯒꯤ ꯃꯇꯨ ꯃꯆꯥꯁꯤꯡꯕꯨꯅ ꯂꯥꯟꯃꯤꯁꯤꯡꯕꯨ ꯁꯔꯥꯛ ꯇꯝꯍꯟꯈꯤ꯫ ꯈꯨꯝꯕꯣꯡ ꯃꯌꯨꯝꯁꯤꯡ ꯀ꯭ꯋꯥꯛꯇꯥ ꯀꯩ ꯑꯣꯏꯅ ꯊꯥꯕꯒ ꯂꯣꯏꯅꯅ ꯃꯔꯥꯜ ꯂꯩꯔꯕ ꯏꯕꯨꯡꯁꯤ ꯀꯕꯣ ꯇꯥꯕ ꯒꯝꯚꯤꯔ ꯁꯤꯡ ꯀꯁꯥꯔꯗ ꯇꯥꯟꯊꯣꯛꯈꯤ꯫ ꯑꯁꯨꯝꯅ ꯑꯐꯕ ꯁꯥꯗꯨꯅ ꯁꯒꯣꯜ ꯃꯃꯥꯡꯗ ꯄꯨꯟꯖꯥꯎ ꯄꯨꯕ, ꯑꯣꯛꯄꯤꯗꯅ ꯐꯤ ꯀꯨꯞꯄ ꯃꯙꯨꯆꯟꯗ꯭ꯔꯒꯤ ꯃꯆꯠꯇꯨ ꯏꯕꯨꯡꯁꯤ ꯆꯧꯔꯖꯤꯠꯅ ꯈꯪꯂꯛꯈꯤ ꯑꯃꯁꯨꯡ ꯏꯀꯨꯏ ꯀꯨꯏꯗꯅ ꯆꯍꯤ 2ꯒ ꯊꯥ 2ꯔꯣꯝꯒꯤ ꯃꯇꯝꯗ ꯖꯨꯕꯔꯥꯖ ꯆꯧꯔꯖꯤꯠꯅ ꯃꯤꯅꯝ ꯆꯥꯎꯔꯕ ꯃꯙꯨꯆꯟꯗ꯭ꯔ ꯊꯥꯗꯣꯛꯇꯨꯅ ꯀꯁꯥꯔꯣꯝꯗ ꯆꯦꯟꯈꯤ꯫ ꯑꯗꯨꯒ ꯆꯍꯤ 1ꯒ ꯊꯥ 4ꯔꯣꯝꯒꯤ ꯃꯇꯨꯡꯗ ꯃꯩꯇ꯭ꯔꯕꯥꯛꯇ ꯍꯜꯂꯛꯇꯨꯅ ꯅꯤꯡꯊꯧ ꯐꯝꯕꯥꯜ ꯂꯧꯈꯤ꯫ ꯃꯤꯌꯥꯝꯗ ꯎꯠ ꯆꯥꯏꯔꯝꯕꯗꯨ ꯃꯌꯥꯝꯅ ꯈꯪꯅꯔꯛꯂꯕꯅꯤꯅ ꯃꯥꯒꯤ ꯃꯤꯆꯪꯗ ꯃꯤ 5-10 ꯅꯠꯇꯅ ꯀꯅꯥ ꯂꯦꯞꯅꯤꯡꯉꯥꯏ ꯂꯩꯇꯕꯅ ꯂꯥꯟ ꯇꯧꯗꯅ ꯃꯍꯥꯛꯅ ꯃꯆꯥꯅꯨꯄꯤ ꯏꯟꯗ꯭ꯔꯄ꯭ꯔꯚꯨꯕꯨ ꯈ꯭ꯔꯤꯁꯇꯥꯕꯗ 1820ꯗ ꯊꯥꯖꯈꯤꯕ ꯗꯤꯃꯥꯁꯥ ꯅꯤꯡꯊꯧ ꯀ꯭ꯔꯤꯁꯅꯆꯟꯗ꯭ꯔꯒꯤ ꯃꯅꯥꯛꯇ ꯆꯦꯟꯈꯤ꯫ ꯃꯩꯗꯤꯡꯉꯨ ꯆꯧꯔꯖꯤꯠꯅ ꯄꯥꯟꯕ ꯃꯇꯝ ꯑꯁꯤ ꯏꯕꯨꯡꯁꯤ ꯍꯤꯔꯥꯆꯟꯗ꯭ꯔꯒꯤ ꯃꯍꯩ ꯃꯁꯤꯡ ꯇꯝꯕꯒꯤ ꯃꯇꯝꯅꯤ꯫ ꯃꯍꯥꯛꯀꯤ ꯏꯟꯈꯠꯂꯛꯄꯒꯤ ꯃꯇꯝ ꯑꯁꯤꯗ ꯃꯍꯥꯛ ꯃꯕꯨꯙꯤ ꯃꯔꯧꯁꯤꯡ ꯆꯪꯈꯣꯜꯂꯤ ꯑꯃꯁꯨꯡ ꯃꯊꯧꯅꯥ ꯃꯔꯤꯡꯖꯦꯟ ꯄꯥꯜꯂꯤ꯫ ꯃꯍꯥꯛꯄꯨ ꯃꯃꯥ ꯏꯕꯦꯝꯃ ꯀꯣꯏꯁꯨꯅ ꯃꯇꯤꯛ ꯆꯥꯕ ꯑꯈꯟꯅꯕ ꯑꯣꯖꯥꯁꯤꯡꯗ ꯃꯍꯩ ꯃꯁꯤꯡ ꯇꯝꯍꯜꯂꯝꯃꯤ ꯍꯥꯏꯕꯁꯤ ꯃꯍꯥꯛꯀꯤ ꯇꯨꯡꯂꯝꯆꯠꯀꯤ ꯊꯧꯗꯣꯛ ꯂꯥꯟꯊꯣꯛꯅ ꯑꯗꯨꯃꯛ ꯈꯨꯗꯝ ꯆꯥꯡꯗꯝ ꯑꯣꯏꯗꯨꯅ ꯂꯩꯖꯩ꯫ ꯃꯍꯥꯛꯅ ꯃꯈꯨꯔꯥ ꯏꯕꯨꯡꯉꯣ ꯅꯤꯡꯊꯦꯝꯇꯣꯟ ꯑꯅꯤ, ꯆꯧꯔꯖꯤꯠ ꯑꯃꯁꯨꯡ ꯃꯍꯥꯔꯖꯤꯠ ꯑꯅꯤꯒꯤ ꯅꯤꯡꯊꯧ ꯐꯝꯕꯥꯜꯒꯤ ꯇꯧꯅꯔꯤꯕ ꯏꯔꯥꯡ, ꯅꯤꯡꯊꯧ ꯑꯣꯏꯅꯤꯡꯃꯟꯕꯅ ꯉꯥꯎꯔꯕ ꯃꯍꯥꯔꯖꯤꯠꯅ ꯂꯟꯁꯣꯟꯕꯤꯗ ꯎꯇꯣꯡ ꯆꯥꯒꯦ ꯍꯥꯏꯗꯨꯅ ꯆꯠꯈ꯭ꯔꯒ ꯈ꯭ꯔꯤꯁꯇꯥꯕꯗ 1806ꯀꯤ ꯗꯤꯁꯦꯝꯕꯔ ꯊꯥꯗ ꯂꯥꯟꯍꯧꯕ, ꯑꯋꯥꯗ ꯆꯦꯟꯈꯤꯕ, ꯊꯥ 3ꯂꯣꯝ ꯂꯦꯞꯇꯅ ꯆꯤꯐꯦꯠ ꯆꯤꯐꯦꯠ ꯁꯣꯛꯅꯈꯤꯕ ꯂꯥꯟꯐꯝꯁꯤꯡ, ꯈ꯭ꯔꯤꯁꯇꯥꯕꯗ 1808ꯒꯤ ꯃꯦ ꯊꯥ, ꯏꯕꯨꯡꯁꯤ ꯃꯍꯥꯔꯖꯤꯠ ꯑꯋꯥꯗꯒꯤ ꯁꯥꯃꯨ ꯑꯅꯤ ꯄꯨꯔꯒ ꯊꯣꯔꯛꯄ, ꯂꯥꯜꯂꯦ ꯍꯥꯏꯖꯗꯨꯅ ꯑꯃꯨꯛ ꯍꯟꯅ ꯖꯨꯕꯔꯥꯖ ꯑꯣꯏꯔꯕ꯫ ꯃꯔꯝꯗꯤ ꯑꯋꯥ ꯅꯤꯡꯊꯧ ꯕꯗꯥꯎꯄꯌꯥꯅ ꯅꯆꯤꯟ ꯅꯅꯥꯎ ꯇꯥꯏꯁꯤꯟꯅꯧ, ꯃꯈꯣꯏ ꯌꯥꯎꯅꯤꯡꯗꯦ ꯍꯥꯏꯔꯛꯄꯗꯒꯤ꯫ ꯑꯃꯨꯛꯁꯨ ꯃꯍꯥꯔꯖꯤꯠꯅ ꯂꯟꯁꯣꯟꯕꯤꯗ ꯎꯇꯣꯡ ꯆꯥꯛ ꯆꯥꯒꯦ ꯍꯥꯏꯖꯤꯟꯅꯔꯒ ꯈꯨꯠ ꯈꯣꯝꯗꯨꯅ ꯈꯨꯗꯩꯕꯟꯗ ꯇꯦꯡꯒꯣꯜ ꯂꯤꯡꯗꯨꯅ ꯂꯥꯟ ꯍꯧꯕ, ꯃꯗꯨꯗꯒꯤ ꯉꯝꯗꯗꯨꯅ ꯃꯌꯥꯡ ꯂꯩꯕꯥꯛꯇ ꯆꯦꯟꯈꯤꯕ ꯑꯁꯤꯅꯆꯤꯡꯕ ꯀꯌꯥ ꯃꯍꯥꯛꯅ ꯎꯏ, ꯇꯥꯏ ꯑꯃꯁꯨꯡ ꯈꯪꯖꯤꯜꯂꯤ꯫ ꯑꯁꯨꯝꯅ ꯅꯤꯡꯊꯧ ꯃꯆꯥ ꯑꯃ ꯑꯣꯏꯅ ꯂꯩꯉꯥꯛꯂꯣꯟꯒꯤ ꯃꯍꯩ ꯃꯁꯤꯡꯁꯤ ꯇꯥꯟꯁꯤꯜꯂꯤ꯫ ꯅꯤꯡꯊꯧ ꯐꯝꯕꯥꯜꯗꯒꯤ ꯍꯦꯟꯅ ꯑꯇꯩ ꯑꯃꯠꯇ ꯎꯗ꯭ꯔꯕ ꯃꯍꯥꯔꯖꯤꯠꯅ ꯑꯋꯥ ꯅꯤꯡꯊꯧꯒꯤ ꯃꯁꯨꯅꯨꯄꯥ ꯕꯥꯒꯤꯗꯧꯗ ꯆꯪꯖꯗꯨꯅ ꯀꯕꯣ ꯇꯝꯄꯥꯛ ꯄꯤꯊꯣꯛꯂꯒ ꯃꯅꯤꯄꯨꯔꯒꯤ ꯅꯤꯡꯊꯧ ꯐꯝꯕꯥꯜ ꯂꯧꯒꯦ ꯍꯥꯏꯕꯁꯤ ꯌꯥꯅꯗꯨꯅ ꯈ꯭ꯔꯤꯁꯇꯥꯕꯗ 1819ꯒꯤ ꯃꯥꯔꯆ ꯊꯥꯗ ꯑꯋꯥ ꯂꯥꯟꯃꯤ ꯄꯨꯗꯨꯅ ꯂꯥꯛꯂꯒ ꯑꯦꯄ꯭ꯔꯤꯜ ꯊꯥꯗ ꯅꯨꯃꯤꯠ 11ꯅꯤ ꯀꯛꯆꯤꯡ ꯄꯟꯖꯥꯎꯗ ꯂꯥꯟ ꯁꯣꯛꯅꯔꯒ ꯅꯤꯡꯊꯧ ꯐꯝꯕꯥꯜ ꯂꯣꯛꯈꯤ꯫ ꯍꯥꯏꯔꯤꯕ ꯃꯇꯝ ꯑꯁꯤꯗ ꯍꯤꯔꯥꯆꯟꯗ꯭ꯔ ꯃꯁꯥꯒꯤ ꯆꯍꯤ 16 ꯆꯪꯂꯦ ꯑꯃꯁꯨꯡ ꯌꯨꯝꯕꯥꯟꯕꯒꯤ ꯄꯨꯟꯁꯤꯗ ꯈꯣꯡꯗꯥꯔꯦ꯫ ꯃꯥꯔꯖꯤꯠꯅ ꯅꯤꯡꯊꯧ ꯍꯦꯛ ꯑꯣꯏꯕꯒ ꯃꯩꯇꯩ ꯅꯤꯡꯊꯧꯒꯤ ꯁꯤꯡꯍꯥꯁꯟꯗ ꯍꯦꯛ ꯍꯛ ꯂꯩꯕ ꯃꯤꯁꯤꯡ, ꯅꯤꯡꯊꯧ ꯃꯆꯥꯁꯤꯡꯕꯨ ꯃꯥꯒꯤ ꯅꯤꯡꯊꯧ ꯐꯝꯕꯥꯜꯗ ꯈꯨꯠ ꯊꯤꯡꯖꯤꯜꯂꯛꯇꯅꯕꯒꯤꯗꯃꯛꯇ ꯃꯈꯣꯏꯕꯨ ꯂꯣꯟꯅ, ꯐꯣꯡꯅ ꯅꯠꯇ꯭ꯔꯒ ꯎꯄꯥꯏ ꯑꯃ ꯇꯧꯗꯨꯅ ꯍꯥꯠꯅꯕ ꯈꯨꯖꯤꯟ ꯊꯧꯔꯥꯡ ꯂꯧꯈꯠꯂꯛꯈꯤ꯫ ꯃꯁꯤꯒꯤ ꯈꯨꯗꯝ ꯆꯥꯡꯗꯝꯗꯤ ꯂꯪꯃꯥꯏꯊꯦꯝ ꯃꯅꯤꯒꯤ ꯀꯨꯝ ꯁꯣꯛ, 1736 ꯀꯥꯂꯦꯟ ꯊꯥ 3ꯅꯤ꯫ ꯑꯦꯄ꯭ꯔꯤꯜꯒꯤ ꯑꯍꯨꯝꯁꯨꯕ ꯆꯌꯣꯜ, ꯈ꯭ꯔꯤꯁꯇꯥꯕꯗ 1814 ꯊꯥꯡꯖꯗ ꯆꯤꯉꯥ ꯃꯈꯥꯗ ꯃꯤ 24 ꯍꯥꯠꯅꯩꯌꯦ꯫ ꯑꯁꯤꯅꯤ꯫ ꯃꯁꯤ ꯇꯨꯡꯂꯝꯆꯠꯀꯤ ꯃꯩꯗꯤꯡꯉꯨ ꯒꯝꯚꯤꯔ ꯁꯤꯡꯕꯨ ꯍꯥꯠꯅꯕ ꯍꯣꯠꯅꯕꯒꯤ ꯃꯍꯩꯅꯤ꯫ ꯑꯗꯨꯕꯨ ꯒꯝꯚꯤꯔ ꯁꯤꯡꯕꯨꯗꯤ ꯀꯥꯡꯕ ꯈꯦꯇ꯭ꯔꯤꯁꯤꯡꯅ ꯂꯥꯂꯛꯁꯤꯗ ꯀꯜꯂꯒ ꯀꯁꯥꯔꯗ ꯆꯦꯜꯍꯟꯈꯤ꯫ ꯅꯤꯡꯊꯧ ꯐꯝꯕꯥꯜꯒꯤ ꯍꯛꯀꯤ ꯂꯝꯗꯥꯡ ꯑꯁꯤꯗ ꯔꯥꯖꯥ ꯒꯝꯚꯤꯔ ꯁꯤꯡꯗꯒꯤ ꯍꯤꯔꯥꯆꯟꯗ꯭ꯔꯅ ꯍꯦꯟꯅ ꯃꯄꯥꯡꯒꯜ ꯀꯜꯂꯤ ꯑꯃꯁꯨꯡ ꯆꯥꯎꯕ ꯍꯦꯜꯂꯤ꯫ ꯃꯔꯝ ꯑꯁꯤꯅꯗꯤ ꯏꯕꯨꯡꯁꯤ ꯍꯤꯔꯥꯆꯟꯗ꯭ꯔꯁꯤ ꯃꯇꯝꯗꯨꯒꯤ ꯃꯩꯇꯩ ꯇꯝꯄꯥꯛꯇ ꯂꯩꯔꯤꯕ꯭ꯔꯥ? ꯏꯕꯨꯡꯁꯤ ꯚꯗ꯭ꯔ ꯁꯤꯡ ꯅꯤꯡꯊꯧ ꯈꯥꯕ ꯍꯤꯔꯝꯕꯤ ꯗꯦꯁꯇ ꯆꯦꯟꯈ꯭ꯔꯦ꯫ ꯑꯇꯩ ꯅꯤꯡꯊꯧ ꯃꯆꯥꯁꯤꯡ ꯌꯨꯝꯖꯥꯎ ꯇꯥꯕ ꯒꯝꯚꯤꯔ ꯁꯤꯡ, ꯆꯧꯔꯖꯤꯠꯅꯆꯤꯡꯕ ꯀꯁꯥꯔꯗ, ꯁꯤꯂꯦꯠꯇ, ꯑꯋꯥꯗ, ꯀꯕꯣꯗ ꯆꯦꯟꯈ꯭ꯔꯦ꯫ ꯃꯔꯝ ꯑꯁꯤꯅ ꯏꯕꯨꯡꯁꯤ ꯍꯤꯔꯥꯆꯟꯗ꯭ꯔꯁꯨ ꯃꯃꯥ ꯏꯕꯦꯝꯃ ꯃꯥꯒꯤ ꯂꯩꯃ ꯑꯅꯤ ꯄꯨꯗꯨꯅ ꯃꯅꯤꯄꯨꯔ ꯇꯝꯄꯥꯛ ꯊꯥꯗꯣꯛꯇꯨꯅ ꯍꯤꯡꯅꯕ ꯃꯐꯝ ꯊꯤꯕ ꯇꯥꯕꯅꯤ꯫ ꯏꯀꯥꯏꯕꯁꯨ ꯈꯪꯗꯕ, ꯊꯧꯅꯥ ꯐꯕꯁꯨ ꯁꯥꯕ, ꯇꯧꯕꯤꯃꯜ ꯈꯪꯗ꯭ꯔꯕ ꯑꯃꯁꯨꯡ ꯃꯇꯝ ꯄꯨꯝꯅꯃꯛꯇ, ꯃꯐꯝ ꯈꯨꯗꯤꯡꯃꯛꯇ ꯑꯃꯁꯨꯡ ꯍꯤꯔꯝ ꯄꯨꯝꯅꯃꯛꯇ ꯑꯐꯕ ꯋꯥꯈꯜ ꯍꯥꯏꯕꯗꯨ ꯈꯛ ꯇꯧꯈꯤꯗ꯭ꯔꯕ ꯃꯩꯇꯩ ꯅꯤꯡꯊꯧ ꯃꯥꯔꯖꯤꯠꯄꯨ ꯁꯥꯎꯕꯗꯒꯤ ꯑꯋꯥ ꯅꯤꯡꯊꯧ ꯕꯥꯒꯤꯗꯧꯅ ꯃꯍꯥꯛꯀꯤ ꯂꯥꯟꯖꯤꯡꯂꯦꯟ ꯑꯅꯤ ꯄꯈꯥꯟꯋꯟ ꯑꯃꯁꯨꯡ ꯀꯥꯅꯦꯋꯟꯒꯤ ꯃꯈꯥꯗ ꯑꯆꯧꯕ ꯂꯥꯟꯃꯤ ꯇꯦꯡꯒꯣꯜ ꯑꯃ ꯊꯥꯔꯛꯇꯨꯅ ꯃꯩꯇꯩ ꯂꯩꯕꯥꯛ ꯄꯥꯟꯕ ꯁꯀꯥꯞꯇ 1781ꯒꯤ ꯋꯥꯛꯆꯤꯡꯒꯤ 12ꯅꯤ ꯄꯥꯟꯕ ꯖꯅꯋꯥꯔꯤꯒꯤ ꯃꯔꯤꯁꯨꯕ ꯆꯌꯣꯜ, ꯈ꯭ꯔꯤꯁꯇꯥꯕꯗ 1820 ꯂꯩꯕꯥꯛꯄꯣꯛꯄ ꯅꯨꯃꯤꯠꯇ ꯊꯨꯒꯥꯏꯈꯤ꯫ ꯃꯥꯔꯖꯤꯠ ꯀꯁꯥꯔꯗ ꯆꯦꯟꯈꯤꯗꯨꯅ ꯖꯣꯔꯖꯤꯠ ꯃꯍꯥꯔꯥꯖꯇ ꯆꯪꯖꯔꯒ ꯃꯍꯥꯛꯀꯤ ꯂꯝ ꯁꯔꯨꯛ ꯄꯤꯌꯨ ꯍꯥꯏꯅ ꯅꯤꯔꯛꯈꯤ꯫ ꯃꯌꯥꯝꯕ ꯀꯧꯕꯅꯤꯅ ꯖꯣꯔꯖꯤꯠꯅ ꯅꯣꯡꯃꯥꯡꯈꯥ ꯃꯈꯣꯡꯗ ꯆꯨꯍꯤ ꯈꯔꯨꯡ 1000 ꯍꯩꯔꯕꯁꯨ ꯊꯨꯝꯃꯛꯄ ꯅꯥꯏꯔꯔꯣꯏꯗꯕ ꯃꯍꯥꯔꯖꯤꯠꯇ ꯃꯥꯒꯤ ꯂꯝꯒꯤ ꯇꯪꯈꯥꯏ ꯑꯃ ꯄꯤꯗꯨꯅ ꯀꯁꯥꯔꯗ ꯄꯥꯜꯍꯟꯈꯤ꯫ ꯃꯩꯇ꯭ꯔꯕꯥꯛꯅ ꯈꯨꯟꯇꯥꯛꯂꯕ ꯑꯁꯤꯗ ꯑꯋꯥꯒꯤ ꯁꯦꯅꯥꯄꯇꯤ ꯑꯅꯤꯅ ꯃꯩꯇ꯭ꯔꯕꯥꯛꯀꯤ ꯃꯄꯨ ꯑꯣꯏꯅ ꯃꯩꯇꯩ ꯀꯣꯅꯨꯡꯂꯦꯟꯗ ꯀꯪꯂꯥꯗ ꯇꯦꯡꯒꯣꯟ ꯁꯥꯗꯨꯅ ꯄꯥꯟꯈꯤ꯫ ꯃꯈꯣꯏꯅ ꯂꯩꯔꯛꯄ ꯅꯨꯃꯤꯠ 25ꯅꯤꯔꯣꯝ ꯁꯨꯔꯛꯄꯗ ꯆꯤꯡꯗ ꯆꯤꯡꯃꯤꯁꯤꯡꯒꯤ ꯃꯔꯛꯇ ꯏꯕꯨꯡ ꯁꯤꯖꯣꯏ ꯂꯣꯠꯇꯨꯅ ꯂꯩꯔꯦ ꯍꯥꯏꯕ ꯇꯥꯔꯗꯨꯅ ꯃꯩꯇꯩ ꯃꯆꯥ ꯆꯀꯥꯄꯤꯌꯥꯡ ꯀꯧꯕ ꯑꯃ ꯊꯥꯗꯨꯅ ꯅꯤꯡꯊꯧ ꯁꯦꯝꯕꯤꯒꯦ ꯂꯥꯎ ꯍꯥꯏꯗꯨꯅ ꯅꯝꯊꯥꯛ ꯇꯧꯗꯨꯅ ꯀꯧꯔꯝꯃꯤ꯫ ꯅꯤꯡꯊꯧ ꯑꯣꯏꯕ ꯐꯪꯂꯒꯅꯤ ꯈꯟꯗꯨꯅ ꯏꯕꯨꯡ ꯁꯤꯖꯣꯏꯅ ꯃꯥꯒꯤ ꯃꯤ ꯑꯣꯏꯕ ꯃꯩꯇꯩ ꯃꯆꯥ ꯈꯔꯒ ꯆꯤꯡꯒꯤ ꯍꯧꯈꯨꯟꯗꯒꯤ ꯂꯥꯛꯇꯨꯅ ꯑꯋꯥ ꯇꯦꯡꯒꯣꯟꯗ ꯊꯨꯡꯂꯛꯈꯤ꯫ ꯑꯗꯨꯕꯨ ꯍꯥꯏꯔꯤꯕ ꯋꯥꯐꯝꯁꯦ ꯂꯧꯅꯝ ꯂꯥꯡꯊꯥꯛꯅꯤ ꯍꯥꯏꯕꯁꯤ ꯏꯕꯨꯡ ꯁꯤꯖꯣꯏ ꯃꯇꯨꯡꯗ ꯈꯪꯖꯔꯛꯈꯤ ꯑꯃꯁꯨꯡ ꯃꯍꯥꯛꯄꯨ ꯂꯥꯟꯐꯥ ꯑꯣꯏꯅ ꯃꯩꯇꯩ ꯃꯆꯥ ꯂꯥꯈ 3ꯒ ꯂꯣꯏꯅꯅ ꯄꯈꯥꯟꯋꯨꯟ ꯂꯥꯟꯖꯤꯡꯂꯦꯟꯅ ꯑꯋꯥ ꯂꯩꯕꯥꯛꯇ ꯄꯨꯗꯨꯅ ꯆꯠꯈꯤ꯫ ꯑꯗꯨꯒ ꯈꯨꯟꯇꯥꯛ ꯂꯥꯟꯁꯤꯔꯕ ꯃꯩꯇ꯭ꯔꯕꯥꯛꯄꯨ ꯂꯣꯏꯂꯝ ꯂꯩꯉꯥꯛ ꯂꯤꯡꯈꯠꯇꯨꯅ ꯑꯋꯥꯒꯤ ꯂꯥꯟꯖꯤꯡꯂꯦꯟ ꯀꯅꯦꯋꯨꯟꯅ ꯑꯋꯥ ꯂꯥꯟꯃꯤ 2000ꯒ ꯂꯣꯏꯅꯅ ꯀꯪꯂꯥ ꯀꯣꯅꯨꯡꯂꯦꯟꯒꯤ ꯀꯥꯡꯖꯩꯕꯨꯡꯗ ꯇꯦꯡꯒꯣꯟ ꯁꯥꯗꯨꯅ ꯂꯩꯔꯝꯃꯤ꯫ ꯇꯧꯅꯈꯤꯕ ꯊꯧꯑꯣꯡꯁꯤꯡꯒꯤ ꯏ-ꯄꯥꯎꯁꯤꯡ ꯑꯁꯤ ꯃꯩꯗꯤꯡ ꯎꯆꯥ ꯍꯤꯔꯥꯆꯟꯗ꯭ꯔꯅ ꯃꯅꯤꯄꯨꯔ ꯇꯝꯄꯥꯛꯀꯤ ꯅꯣꯡꯄꯣꯛ ꯃꯩꯔꯝꯗ ꯂꯩꯕ ꯈꯨꯟ ꯑꯃꯗ ꯆꯪꯖꯐꯝ ꯂꯧꯗꯨꯅ ꯂꯩꯔꯒ ꯈꯣꯝꯖꯤꯜꯂꯝꯃꯤ꯫ ꯑꯗꯨꯗꯁꯨ ꯅꯠꯇꯅ ꯉꯥꯛꯄꯤ ꯁꯦꯟꯕꯤꯅꯕ ꯂꯩꯇ꯭ꯔꯕ ꯃꯩꯇꯩ ꯃꯆꯥ ꯀꯌꯥꯕꯨ ꯃꯉꯛꯇ ꯊꯧꯔꯤ ꯊꯨꯗꯨꯅ ꯁꯥ ꯁꯟ ꯍꯣꯏꯕꯒꯨꯝ ꯍꯣꯏꯕ, ꯑꯉꯥꯡ ꯀꯌꯥꯕꯨ ꯏꯃꯨꯡꯗ ꯍꯣꯏꯖꯤꯜꯂꯒ ꯃꯣꯔꯣꯛ ꯊꯥꯗꯨꯅ ꯂꯥꯛꯅꯕ, ꯑꯁꯣꯟ ꯑꯅꯥꯁꯤꯡꯕꯨ ꯃꯈꯣꯡꯅ ꯀꯥꯎꯗꯨꯅ ꯍꯥꯠꯄ, ꯅꯨꯄꯤ ꯑꯣꯏꯕꯤ ꯀꯌꯥꯕꯨ ꯊꯥꯡꯅ ꯀꯛꯇꯨꯅ ꯃꯊ꯭ꯋꯥꯏ ꯃꯥꯡꯍꯟꯕ ꯑꯁꯤꯅꯆꯤꯡꯕ ꯀꯌꯥꯒꯤ ꯏ-ꯄꯥꯎ ꯐꯪꯂꯝꯃꯤ꯫ ꯍꯥꯏꯔꯤꯕꯁꯤꯡ ꯑꯁꯤꯅ ꯃꯔꯩꯕꯥꯛ ꯅꯤꯡꯕ, ꯃꯖꯥꯇꯤꯕꯨ ꯅꯨꯡꯁꯤꯖꯕ ꯍꯤꯔꯥꯆꯟꯗ꯭ꯔꯒꯤ ꯊꯃꯣꯏꯗ ꯈꯥꯡꯉꯝꯗ꯭ꯔꯕ ꯃꯩꯁꯥ ꯄꯤꯔꯝꯃꯤ꯫ ꯑꯁꯤꯒꯨꯝꯕ ꯆꯤꯔꯕ ꯇꯥꯟꯖꯥ ꯑꯁꯤꯗ ꯀꯔꯤ ꯇꯧꯁꯤꯒꯦ ꯍꯥꯏꯅ ꯇꯔꯦꯠ ꯇꯔꯥ ꯊꯣꯛꯅ ꯈꯟꯗꯨꯅ ꯐꯨꯝꯕꯪꯅꯅ ꯂꯩꯔꯝꯃꯤ꯫ ꯆꯤꯡꯗ ꯑꯁꯨꯝꯅ ꯐꯨꯝꯕꯪꯅꯅ ꯂꯩꯕ ꯑꯁꯤꯅꯗꯤ ꯀꯥꯟꯅꯔꯔꯣꯏ ꯍꯥꯏꯕ ꯈꯜꯂꯗꯨꯅ ꯇꯝꯄꯥꯛꯇ ꯀꯨꯝꯗꯨꯅ ꯀꯔꯤ ꯇꯧꯕ ꯌꯥꯕꯒꯦ, ꯑꯋꯥ ꯑꯅꯥ ꯇꯥꯔꯕꯁꯤꯡꯕꯨ ꯈꯖꯤꯛꯇꯪ ꯑꯣꯏꯔꯕꯁꯨ ꯃꯇꯦꯡ ꯄꯥꯡꯕ ꯉꯝꯕ꯭ꯔꯥ ꯌꯦꯡꯂꯨꯔꯒꯦ ꯍꯥꯏꯅ ꯂꯦꯞꯈ꯭ꯔꯦ꯫ ꯅꯨꯡꯁꯤꯔꯕꯤ ꯄꯂꯦꯝ ꯊꯥꯗꯣꯛꯂꯝ, ꯆꯥꯟꯅꯖꯔꯕꯤ ꯇꯥꯂꯣꯏ ꯍꯨꯟꯗꯣꯛꯂꯝ, ꯃꯔꯨꯞ ꯃꯄꯥꯡ ꯑꯣꯏꯕ ꯈꯔꯒ ꯂꯣꯏꯅꯅ ꯃꯩꯇꯩ ꯇꯝꯄꯥꯛꯇ ꯀꯨꯝꯂꯛꯈꯤ꯫ ꯏꯕꯨꯡꯁꯤ ꯍꯤꯔꯥꯆꯟꯗ꯭ꯔꯅ ꯃꯍꯥꯛꯅ ꯃꯁꯥ ꯊꯨꯞꯆꯔꯝꯕ ꯈꯣꯡꯖꯥꯏ ꯈꯨꯟ ꯊꯌꯦꯡꯗꯒꯤ ꯁꯀꯥꯞꯇ 1742ꯒꯤ ꯁꯖꯤꯕꯨ ꯊꯥꯒꯤ 3ꯅꯤ ꯏꯔꯥꯏ ꯅꯨꯃꯤꯠꯇ ꯇꯝꯄꯥꯛꯇ ꯂꯦꯞꯂꯛꯈꯤ꯫ ꯑꯃꯁꯨꯡ ꯍꯥꯏꯔꯤꯕ ꯅꯨꯃꯤꯠ ꯑꯁꯤꯃꯛꯇꯗ ꯃꯇꯝꯗꯨꯒꯤ ꯆꯥꯛꯊꯤ ꯉꯥꯊꯤ, ꯆꯥꯛꯍꯦꯟ ꯉꯥꯍꯦꯟ ꯇꯧꯗꯨꯅ ꯍꯤꯡꯅꯕꯒꯤꯗꯃꯛꯇ ꯍꯣꯠꯅꯔꯤꯕ ꯃꯩꯇꯩ ꯃꯆꯥꯁꯤꯡꯒꯤ ꯃꯐꯝꯗ ꯃꯅꯤꯡ ꯃꯈꯥ ꯇꯝꯕꯒꯤ ꯂꯥꯏꯔꯦꯝꯕꯤꯗ ꯀꯠꯅꯕ ꯃꯁꯥ ꯃꯁꯥꯒꯤ ꯏ ꯅꯤꯔꯛꯈꯤ꯫ ꯂꯩꯕꯥꯛ ꯀꯥꯏꯕ ꯃꯇꯨꯡ ꯊꯥ 2.5 ꯍꯦꯟꯅ ꯂꯨꯆꯤꯡꯕꯤꯅꯕ ꯂꯩꯇꯕꯅ ꯆꯣꯏꯖꯥꯏꯅꯅ ꯂꯩꯔꯝꯕ ꯃꯩꯇꯩ ꯄꯥꯈꯪ ꯀꯌꯥ ꯍꯤꯔꯥꯆꯟꯗ꯭ꯔꯒꯤ ꯃꯐꯝꯗ ꯃꯁꯥꯒꯤ ꯏꯗꯒꯤ ꯍꯦꯟꯗꯣꯛꯇꯨꯅ ꯇꯣꯡꯁꯥ ꯐꯥꯎꯕ ꯀꯠꯇꯨꯅ ꯂꯥꯟꯅ ꯊꯧꯔꯝꯒꯤ ꯏꯔꯥꯠ ꯑꯣꯏꯅ ꯇꯧꯔꯁꯤ ꯍꯥꯏꯗꯨꯅ ꯆꯣꯡꯊꯣꯔꯛꯈꯤ꯫ ꯃꯈꯣꯏ ꯈꯔꯁꯤ ꯄꯨꯟꯗꯨꯅ ꯃꯃꯥ ꯂꯩꯕꯥꯛꯄꯨ ꯈꯣꯡꯅꯦꯠꯅꯔꯤꯕ ꯑꯁꯤꯒꯤꯗꯃꯛꯇ ꯂꯃꯟ ꯈꯨꯝꯒꯅꯤ ꯍꯥꯏꯕꯒꯤ ꯋꯥꯁꯛꯀ ꯂꯣꯏꯅꯅ ꯃꯩꯇ꯭ꯔꯕꯥꯛꯄꯨ ꯀꯟꯅꯕ, ꯃꯩꯇꯩꯕꯨ ꯉꯥꯛ ꯁꯦꯟꯅꯕ ꯂꯨꯞ ꯃꯆꯥ ꯑꯃ ꯁꯦꯝꯈꯤ꯫ ꯃꯩꯇ꯭ꯔꯕꯥꯛ ꯀꯟꯅꯕ ꯃꯅꯤꯡ ꯇꯝꯕ ꯃꯩꯇꯩ ꯂꯨꯞ ꯑꯃ ꯁꯤꯔꯕꯁꯨ ꯍꯤꯡꯂꯕꯁꯨ ꯏꯃꯥ ꯂꯩꯕꯥꯛꯀꯤꯗꯃꯛꯇꯅꯤ ꯍꯥꯏꯅ ꯅꯤꯡꯍꯟꯅꯕ ꯂꯩꯔꯔꯣꯏ ꯍꯥꯏꯕ ꯋꯥꯁꯛꯀ ꯂꯣꯏꯅꯅ ꯁꯦꯝꯈꯤꯕ ꯑꯁꯤꯗ ꯍꯛꯊꯦꯡꯅꯅ ꯁꯔꯨꯛ ꯌꯥꯔꯤꯕ ꯃꯁꯥ ꯀꯠꯊꯣꯛꯂꯕ ꯂꯨꯆꯤꯡꯕꯁꯤꯡ, ꯃꯩꯗꯤꯡꯎꯆꯥ ꯍꯤꯔꯥꯆꯟꯗ꯭ꯔꯒꯤ ꯂꯨꯆꯤꯡ ꯃꯈꯥꯗ ꯂꯦꯞꯂꯤꯕꯁꯤꯡ ꯑꯗꯨꯗꯤ ꯑꯉꯣꯝ ꯁꯣꯕꯅꯥꯊ, ꯑꯀꯣꯏꯖꯝ ꯈꯝꯕ, ꯑꯦꯂꯥꯡꯕ ꯑꯃꯨ, ꯃꯌꯦꯡꯕ ꯁ꯭ꯌꯥꯝ, ꯃꯣꯏꯔꯥꯡꯊꯦꯝ ꯂꯕꯪꯒ ꯃꯉꯥ ꯑꯁꯤꯅꯤ꯫ ꯑꯁꯨꯝꯅ ꯃꯈꯣꯏ ꯅꯨꯃꯤꯠ 25ꯅꯤꯔꯣꯝ ꯆꯣꯟꯊꯅ ꯃꯈꯣꯏꯒꯤ ꯈꯨꯠ ꯈꯣꯝꯂꯝꯃꯤ꯫ ꯃꯈꯣꯏꯒꯤ ꯂꯨꯞꯁꯤ ꯁꯦꯝꯕꯒꯤ ꯄꯥꯎ ꯃꯇꯝꯗꯨꯒꯤ ꯃꯩꯇꯩ ꯇꯝꯄꯥꯛꯇ ꯑꯃꯁꯨꯡ ꯇꯝꯄꯥꯛꯀꯤ ꯃꯅꯥꯛ ꯅꯛꯄ ꯆꯤꯡꯁꯤꯡꯗ ꯆꯪꯖꯐꯝ ꯂꯧꯗꯨꯅ ꯂꯩꯔꯤꯕ ꯃꯩꯇꯩ ꯃꯆꯥꯁꯤꯡꯒꯤ ꯃꯅꯥꯀꯣꯡꯗ ꯌꯧꯔꯛꯈꯤ꯫ ꯅꯣꯡꯃ ꯑꯃ ꯂꯥꯛ, ꯅꯤꯅꯤ ꯑꯃ ꯂꯥꯛ, ꯃꯩꯇꯩ ꯅꯤꯡꯇꯝ ꯂꯨꯞꯁꯤꯒꯤ ꯂꯥꯟꯃꯤ ꯃꯁꯤꯡ ꯐꯅ ꯅꯤꯡꯊꯤꯅ ꯍꯦꯟꯒꯠꯂꯛꯈꯤ꯫ ꯃꯩꯇꯩ ꯂꯩꯃꯒꯤ ꯃꯄꯥꯔꯤ ꯇꯔꯨꯛ ꯑꯁꯤꯒꯤ ꯑꯆꯦꯠꯄ ꯐꯤꯔꯦꯞ ꯑꯃꯁꯨꯡ ꯑꯍꯛꯄ ꯋꯥꯁꯛꯀꯤ ꯃꯉꯥꯜ ꯑꯃ ꯂꯥꯛꯂꯕ ꯑꯁꯤꯗ ꯃꯩꯇꯩꯒꯤ ꯅꯤꯡꯇꯝ ꯂꯨꯞ ꯑꯁꯤꯅ ꯁꯣꯛ 1742ꯒꯤ ꯀꯥꯂꯦꯟꯒꯤ 6ꯅꯤ, ꯃꯦꯔꯥꯒꯤ ꯑꯍꯨꯝꯁꯨꯕ ꯆꯌꯣꯜ, ꯈ꯭ꯔꯤꯁꯇꯥꯕꯗ 1820, ꯏꯔꯥꯏ ꯅꯨꯃꯤꯠꯇ ꯀꯪꯂꯥꯗ ꯂꯩꯔꯤꯕ ꯑꯋꯥ ꯇꯦꯡꯒꯣꯟꯒꯤ ꯃꯊꯛꯇ ꯂꯥꯟꯗꯥꯁꯤ ꯍꯥꯏꯗꯨꯅ ꯋꯥꯔꯦꯞ ꯇꯥꯅꯈꯤ꯫ ꯑꯗꯨꯕꯨ ꯋꯥꯔꯦꯞꯇꯨꯅ ꯄꯨꯜꯂꯤꯕ ꯃꯤꯁꯤꯡ ꯑꯗꯨꯒꯤ ꯃꯔꯛꯇ ꯃꯩꯇꯥꯟ ꯑꯁꯤꯕ ꯌꯥꯎꯔꯝꯗꯨꯅ ꯇꯧꯒꯗꯧꯔꯤꯕ ꯊꯕꯛ ꯄꯥꯡꯊꯣꯛꯇ꯭ꯔꯤꯉꯩꯒꯤ ꯃꯃꯥꯡꯗ ꯊꯧꯔꯥꯡꯗꯨꯒꯤ ꯄꯥꯎ ꯑꯋꯥ ꯇꯦꯡꯒꯣꯟꯗ ꯐꯪꯈꯤꯔꯝꯃꯤ꯫ ꯃꯔꯝ ꯑꯁꯤꯅ ꯑꯋꯥꯅ ꯃꯈꯣꯏ ꯃꯁꯥꯒꯤ ꯆꯦꯛꯁꯤꯟ ꯊꯧꯔꯥꯡ ꯂꯧꯈꯠꯂꯛꯇꯨꯅ ꯑꯌꯥꯎꯕ ꯃꯤꯁꯤꯡ ꯊꯤ ꯍꯨꯝꯕ ꯍꯧꯔꯛꯈꯤ꯫ ꯍꯥꯏꯔꯤꯕ ꯃꯇꯝ ꯑꯁꯤꯗꯒꯤ ꯃꯩꯇꯩꯒꯤ ꯅꯤꯡꯇꯝ ꯂꯨꯞ ꯑꯁꯤꯕꯨ ꯇꯥꯀꯨ ꯇꯦꯡꯒꯣꯜ ꯍꯥꯏꯅ ꯑꯋꯥꯁꯤꯡꯅ ꯈꯪꯅꯕ ꯍꯧꯔꯛꯈꯤ꯫ ꯇꯥꯀꯨ ꯇꯦꯡꯒꯣꯜꯒꯤ ꯃꯤꯁꯤꯡ, ꯃꯔꯨꯑꯣꯏꯅ ꯂꯨꯆꯤꯡꯕꯁꯤꯡꯕꯨ ꯊꯤ ꯍꯨꯝꯕꯒꯤ ꯊꯕꯛ ꯆꯠꯊꯔꯛꯄ ꯑꯁꯤꯗꯒꯤ ꯃꯃꯥꯡꯒꯤ ꯃꯇꯧꯒꯨꯝ ꯏꯐꯣꯡ ꯐꯣꯡꯅ ꯆꯦꯡ ꯐꯧ ꯍꯣꯟꯕ, ꯂꯧꯕꯨꯛ ꯂꯝꯍꯥꯡꯗ ꯑꯦꯟꯁꯥꯡ ꯅꯥꯄꯤ ꯍꯦꯛꯄ ꯆꯠꯄ ꯌꯥꯈꯤꯗ꯭ꯔꯦ꯫ ꯑꯋꯥꯒꯤ ꯊꯧꯗꯧꯁꯤ ꯈꯪꯗꯨꯅ ꯇꯥꯀꯨ ꯇꯦꯡꯒꯣꯜꯒꯤ ꯃꯤꯑꯣꯏꯁꯤꯡ ꯅꯨꯃꯤꯠ ꯈꯔꯅꯤꯗꯤ ꯃꯤꯔꯣꯠ ꯑꯣꯏꯅ ꯂꯩꯅꯈꯤ꯫ ꯑꯗꯨꯕꯨ ꯑꯗꯨꯝꯅ ꯂꯩꯕ ꯑꯗꯨꯅꯗꯤ ꯆꯥꯗꯕꯗꯤ ꯌꯥꯗꯕꯅꯤꯅ ꯆꯥꯅꯕ ꯆꯤꯟꯖꯥꯛ ꯋꯥꯠꯂꯛꯄꯗꯒꯤ ꯈꯨꯗꯣꯡꯆꯥꯗꯕ ꯂꯥꯛꯈꯤ꯫ ꯃꯔꯝ ꯑꯁꯤꯅ ꯇꯥꯀꯨ ꯇꯦꯡꯒꯣꯜꯒꯤ ꯂꯥꯟꯃꯤ ꯂꯥꯂꯣꯏꯁꯤꯡ, ꯂꯥꯟꯖꯤꯡꯕꯁꯤꯡ ꯄꯨꯝꯅꯃꯛ ꯂꯥꯟꯖꯤꯡꯂꯦꯟꯒ ꯂꯣꯏꯅꯅ ꯆꯤꯟꯖꯥꯛ ꯐꯪꯅꯕꯒꯤꯗꯃꯛ ꯃꯣꯏꯔꯥꯡꯂꯣꯝꯗ ꯀꯨꯝꯈꯤ꯫ ꯍꯥꯏꯔꯤꯕ ꯃꯣꯏꯔꯥꯡꯒꯤ ꯂꯝꯗꯝꯁꯤ ꯑꯋꯥꯁꯤꯡꯅ ꯂꯥꯟꯗꯥꯗꯦ, ꯑꯣꯠ ꯅꯩꯗꯦ꯫ ꯋꯥꯐꯝ ꯑꯁꯤ ꯂꯝ ꯇꯥꯝꯈꯤꯕꯒꯤ ꯋꯥ ꯈꯛꯇ ꯅꯠꯇ꯭ꯔꯤ꯫ ꯃꯇꯝꯁꯤꯒꯤ ꯃꯃꯥꯡꯗ ꯑꯋꯥ ꯅꯤꯡꯊꯧ ꯁꯦꯡ ꯄꯨ ꯁꯦꯡꯗ ꯃꯣꯏꯔꯥꯡ ꯅꯤꯡꯊꯧ ꯈꯦꯂꯦꯝꯕꯒꯤ ꯃꯖꯥꯏꯕꯦꯝꯃ ꯁꯝꯖꯝꯅꯤ ꯊꯥꯖꯈꯤꯕꯅ ꯑꯋꯥ ꯂꯩꯃꯒꯤ ꯃꯄꯥꯝꯅꯤ ꯍꯥꯏꯅ ꯑꯋꯥꯁꯤꯡꯅ ꯏꯀꯥꯏ ꯈꯨꯝꯅꯔꯝꯕ ꯌꯥꯏ꯫ ꯏꯕꯨꯡꯁꯤ ꯍꯤꯔꯥꯆꯟꯗ꯭ꯔ ꯑꯃꯁꯨꯡ ꯃꯍꯥꯛꯀꯤ ꯇꯥꯀꯨ ꯇꯦꯡꯒꯣꯜꯕꯨ ꯃꯣꯏꯔꯥꯡꯁꯤꯡꯅ ꯌꯣꯛꯄꯤ ꯊꯥꯛꯄꯤꯈꯤ ꯑꯃꯁꯨꯡ ꯃꯐꯝꯗꯨꯗ ꯆꯤꯟꯖꯥꯛ ꯃꯔꯥꯡ ꯀꯥꯏꯅ ꯐꯪꯍꯟꯕꯇ ꯅꯠꯇꯅ ꯇꯥꯀꯨ ꯇꯦꯡꯒꯣꯜ ꯍꯦꯟꯅ ꯃꯁꯤꯡ ꯍꯦꯟꯒꯠꯍꯟꯗꯨꯅ ꯆꯥꯎꯈꯠꯍꯟꯅꯕꯒꯤꯗꯃꯛ ꯄꯥꯝꯕꯩꯁꯨ ꯄꯤꯕꯤꯈꯤ꯫ ꯃꯐꯝꯗꯨꯗ ꯏꯕꯨꯡꯁꯤ ꯍꯤꯔꯥꯆꯟꯗ꯭ꯔꯕꯨ ꯃꯄꯨꯡ ꯐꯥꯅ ꯁꯧꯒꯠꯄꯤꯕꯅ ꯂꯥꯟꯃꯤꯒꯤ ꯃꯄꯥꯡꯒꯜꯁꯨ ꯍꯦꯟꯒꯠꯂꯛꯈꯤ꯫ ꯑꯋꯥꯁꯤꯡꯅ ꯃꯅꯤꯄꯨꯔꯗ ꯄꯥꯜꯂꯕꯅꯤ ꯍꯥꯏꯗꯨꯅ ꯂꯩꯔꯤꯕ ꯏꯝꯐꯥꯜ ꯀꯪꯂꯩꯒꯤ ꯂꯝꯗꯝ ꯑꯁꯤꯗꯤ ꯈꯨꯟꯇꯥꯛ ꯂꯥꯟꯁꯤꯔꯕ ꯃꯤ ꯀꯅꯥꯁꯨ ꯂꯩꯇ꯭ꯔꯕ ꯂꯝꯂꯛꯀꯤ ꯂꯝꯁꯥꯁꯤꯡ, ꯀꯩ, ꯂꯝꯍꯨꯏꯅꯆꯤꯡꯕꯒꯤ ꯁꯥꯟꯅꯐꯝ ꯑꯣꯏꯗꯨꯅ ꯂꯩꯈ꯭ꯔꯕꯅꯤ꯫ ꯃꯔꯝ ꯑꯁꯤꯅ ꯆꯥꯅꯅꯕ ꯆꯦꯡ ꯐꯧ ꯃꯔꯨ ꯑꯃꯠꯇ ꯂꯩꯇ꯭ꯔꯕ ꯂꯝꯅꯤ꯫ ꯑꯋꯥꯁꯤꯡꯅ ꯃꯈꯣꯏꯅ ꯄꯨꯔꯛꯄ ꯃꯈꯣꯏꯒꯤ ꯆꯤꯟꯖꯥꯛ ꯂꯣꯏꯈ꯭ꯔꯕꯅꯤꯅ ꯂꯩꯕꯥꯛꯁꯤꯗꯒꯤ ꯑꯐꯪꯕ ꯃꯐꯝ ꯑꯃꯗꯒꯤ ꯆꯤꯟꯖꯥꯛ ꯂꯧꯔꯒ ꯆꯥꯕ ꯇꯥꯕꯅꯤ꯫ ꯃꯈꯣꯏꯅ ꯃꯈꯣꯏꯒꯤ ꯃꯔꯛꯇ ꯌꯥꯎꯔꯤꯕ ꯃꯩꯇꯩ ꯃꯆꯥꯁꯤꯡꯗꯒꯤ ꯄꯥꯎꯇꯥꯛ ꯂꯧꯗꯨꯅ ꯆꯤꯟꯖꯥꯛ ꯐꯪꯒꯗꯕ ꯃꯐꯝꯗ ꯆꯠꯅꯅꯕ ꯁꯦꯝ ꯁꯥꯔꯝꯃꯤ꯫ ꯃꯈꯣꯏꯅ ꯍꯥꯏꯔꯤꯕ ꯆꯍꯤ ꯁꯣꯛ 1742, ꯈ꯭ꯔꯤꯁꯇꯥꯕꯗ 1820 ꯑꯁꯤꯒꯤ ꯀꯥꯂꯦꯟꯒꯤ 9ꯅꯤ ꯂꯩꯕꯥꯛꯄꯣꯛꯄ ꯅꯨꯃꯤꯠꯇ ꯑꯋꯥ 500ꯈꯛ ꯃꯣꯏꯔꯥꯡꯗ ꯆꯤꯟꯖꯥꯛ ꯈꯣꯝꯅꯕꯒꯤꯗꯃꯛꯇ ꯂꯥꯛꯂꯝꯃꯤ꯫ ꯃꯈꯣꯏꯗꯤ ꯃꯥꯏꯀꯩ ꯑꯗꯣꯝꯗ ꯑꯃꯁꯨꯡ ꯂꯝꯗꯝ ꯑꯗꯨꯗ ꯍꯤꯔꯥꯆꯟꯗ꯭ꯔꯒꯤ ꯗꯥꯀꯨ ꯇꯦꯡꯒꯣꯜ ꯂꯩꯈ꯭ꯔꯦ ꯍꯥꯏꯕꯁꯤ ꯈꯪꯂꯝꯗꯦ꯫ ꯑꯃꯔꯣꯝꯗ ꯗꯥꯀꯨ ꯇꯦꯡꯒꯣꯜꯒꯤ ꯂꯨꯆꯤꯡꯕꯁꯤꯡꯕꯨ ꯃꯈꯣꯏꯅ ꯊꯤ ꯍꯨꯝꯕꯒꯤ ꯊꯕꯛ ꯆꯠꯊꯈꯤꯕ ꯃꯇꯝ ꯑꯗꯨꯗꯒꯤ ꯀꯤꯗꯨꯅ ꯃꯅꯤꯄꯨꯔ ꯊꯥꯗꯣꯛꯇꯨꯅ ꯆꯦꯟꯅꯔꯝꯂꯒꯅꯤ ꯍꯥꯏꯅ ꯀꯣꯝꯊꯣꯛꯄ ꯑꯃ, ꯅꯠꯇ꯭ꯔꯒ ꯂꯥꯟꯃꯤ ꯂꯥꯂꯣꯏ 500ꯅꯤ, ꯌꯦꯛꯅꯕ ꯃꯩꯇꯩꯅ ꯍꯦꯟꯖꯜꯂꯛꯄ ꯉꯝꯂꯣꯏ ꯍꯥꯏꯅ ꯎꯁꯤꯠꯇꯕ ꯑꯃ, ꯑꯁꯤꯅ ꯃꯈꯣꯏꯅ ꯊꯧꯋꯥ ꯏꯁꯥ ꯁꯥꯗꯅ ꯃꯣꯏꯔꯥꯡꯂꯣꯝꯗ ꯂꯥꯛꯂꯝꯃꯤ꯫ ꯍꯤꯔꯥꯆꯟꯗ꯭ꯔ ꯑꯃꯁꯨꯡ ꯃꯍꯥꯛꯀꯤ ꯂꯥꯟꯖꯤꯡꯕ ꯃꯉꯥꯅ ꯑꯋꯥ ꯂꯥꯛꯄꯒꯤ ꯏ-ꯄꯥꯎꯁꯤꯡ ꯀꯨꯞꯅ ꯂꯧꯔꯒ ꯃꯈꯣꯏꯒꯤ ꯂꯥꯂꯣꯏ ꯃꯁꯤꯡ ꯑꯃꯁꯨꯡ ꯄꯥꯏꯔꯤꯕ ꯈꯨꯠꯁꯨ ꯈꯨꯠꯂꯥꯏꯅꯆꯤꯡꯕꯒꯤ ꯃꯔꯝ ꯄꯨꯝꯅꯃꯛ ꯈꯪꯂꯕ ꯃꯇꯨꯡꯗ ꯃꯈꯣꯏꯒꯤ ꯃꯊꯛꯇ ꯂꯥꯟꯗꯥꯅꯕ ꯁꯦꯝ ꯁꯥꯈꯤ꯫ ꯂꯨꯝꯐꯨꯅꯤ ꯑꯃꯁꯨꯡ ꯈꯪꯂꯥꯛ ꯈꯪꯖꯤꯟꯒꯤ ꯂꯥꯟꯗꯥꯅꯤ꯫ ꯃꯇꯝꯗꯨꯗ ꯁꯤꯖꯤꯟꯅꯔꯤꯕ ꯅꯣꯡꯃꯩꯁꯤꯡꯗꯤ ꯑꯁꯨꯕꯤ ꯉꯥꯛꯇꯅꯤ꯫ ꯃꯔꯝ ꯑꯁꯤꯅ ꯊꯥꯡ ꯇꯥꯒꯤ ꯃꯇꯝ ꯂꯣꯏꯗ꯭ꯔꯤ꯫ ꯈꯪꯂꯥꯛ ꯈꯪꯖꯤꯟ ꯑꯣꯏꯅ ꯂꯨꯝꯗꯨꯅ ꯂꯩꯔꯝꯂꯒ ꯂꯥꯟꯗꯥꯔꯛꯄꯁꯤꯗ ꯑꯋꯥ 500 ꯑꯗꯨ ꯋꯥꯈꯜ ꯂꯧꯁꯤꯡ ꯇꯥꯕ ꯉꯝꯈꯤꯗ꯭ꯔꯦ꯫ ꯑꯋꯥꯁꯤꯡꯗꯨ ꯀꯥꯏꯗꯨꯅ ꯃꯥꯏꯀꯩ ꯁꯂꯥꯏ ꯈꯪꯗꯅ ꯆꯦꯟꯅꯈꯤ ꯑꯃꯁꯨꯡ ꯂꯥꯟ ꯑꯁꯤꯗ ꯑꯋꯥ ꯂꯥꯟꯃꯤ 500ꯒꯤ ꯃꯅꯨꯡꯗ 200ꯈꯛ ꯍꯥꯠꯈꯤ꯫ ꯑꯁꯨꯝꯅ ꯑꯍꯥꯟꯕ ꯂꯥꯟꯐꯝꯗ ꯃꯥꯏ ꯄꯥꯛꯂꯕ ꯗꯥꯀꯨ ꯇꯦꯡꯒꯣꯜ ꯑꯁꯤ ꯃꯁꯥꯒꯤ ꯑꯣꯏꯅ ꯁꯒꯣꯜ ꯂꯥꯟꯃꯤ 500, ꯅꯣꯡꯃꯩ 12 ꯑꯃꯁꯨꯡ ꯈꯣꯡꯃꯤ 800ꯈꯛ ꯂꯩꯕ ꯉꯝꯈꯤ꯫ ꯃꯅꯤꯄꯨꯔꯗ ꯆꯍꯤ 7 ꯈꯨꯟꯇꯥꯛꯈꯤꯕ ꯑꯁꯤꯗꯒꯤ ꯃꯔꯩꯄꯥꯛ ꯅꯤꯡꯕ ꯃꯩꯇꯩ ꯅꯤꯡꯊꯧ ꯃꯆꯥ ꯑꯅꯤ ꯃꯅꯤꯄꯨꯔꯕꯨ ꯑꯋꯥꯒꯤ ꯃꯈꯨꯠꯇꯒꯤ ꯍꯟꯗꯣꯛꯅꯕꯒꯤ ꯊꯧꯔꯥꯡꯗ ꯍꯤꯗꯥꯟꯅꯔꯛꯈꯤ꯫ ꯍꯥꯏꯔꯤꯕ ꯑꯅꯤ ꯑꯁꯤ ꯃꯥꯡꯂꯝꯆꯠꯀꯤ ꯃꯩꯗꯤꯡꯉꯨ ꯆꯧꯔꯖꯤꯠ ꯑꯃꯁꯨꯡ ꯇꯨꯡꯂꯝꯆꯠꯀꯤ ꯃꯩꯗꯤꯡꯉꯨ ꯒꯝꯚꯤꯔ ꯁꯤꯡꯍꯅꯤ꯫ ꯑꯁꯨꯝꯅ ꯀꯁꯥꯔ ꯑꯃꯁꯨꯡ ꯁꯤꯂꯦꯠꯇ ꯂꯩꯔꯤꯉꯩ ꯇꯥꯟꯖꯥ ꯑꯁꯤꯗ ꯆꯧꯔꯖꯤꯠ ꯃꯍꯥꯔꯥꯖꯅ ꯃꯌꯥꯝꯕꯨꯡ ꯌꯥꯏꯃ ꯃꯙꯨꯆꯟꯗ꯭ꯔꯒꯤ ꯃꯆꯥꯅꯨꯄꯥ ꯏꯕꯨꯡꯁꯤ ꯌꯨꯝꯖꯥꯎ ꯇꯥꯕ ꯄꯤꯇꯝꯕꯔ ꯁꯤꯡꯕꯨ ꯃꯅꯤꯄꯨꯔꯒꯤ ꯐꯤꯕꯝ, ꯑꯋꯥꯒꯤ ꯈꯣꯡꯊꯥꯡꯅꯆꯤꯡꯕ ꯌꯦꯡꯂꯨꯅꯕꯒꯤꯗꯃꯛ ꯊꯥꯔꯛꯈꯤ꯫ ꯏꯕꯨꯡꯁꯤ ꯌꯨꯝꯖꯥꯎ ꯇꯥꯕ ꯃꯅꯤꯄꯨꯔꯒꯤ ꯑꯋꯥꯡ ꯅꯣꯡꯆꯨꯞꯀꯤ ꯆꯤꯡꯒ ꯇꯝꯒ ꯂꯣꯟꯅꯕ ꯃꯩꯇꯩ ꯈꯨꯟ ꯃꯥꯛꯂꯪꯗ ꯈ꯭ꯔꯤꯁꯇꯥꯕꯗ 1820ꯒꯤ ꯖꯨꯟꯒꯤ ꯑꯔꯣꯏꯕ ꯆꯌꯣꯜꯒꯤ ꯏꯔꯥꯏ ꯅꯨꯃꯤꯠꯇ ꯊꯨꯡꯂꯛꯈꯤ꯫ ꯃꯍꯥꯛꯅ ꯊꯨꯡꯂꯕꯒꯤ ꯄꯥꯎ ꯑꯁꯤ ꯇꯥꯀꯨ ꯇꯦꯡꯒꯣꯅ ꯇꯥꯗꯨꯅ ꯃꯈꯣꯏꯒꯤ ꯂꯥꯟꯖꯤꯡꯂꯦꯟ ꯍꯦꯔꯥꯆꯟꯗ꯭ꯔꯅ ꯃꯌꯥꯝꯕꯨꯡ ꯑꯣꯏꯕ ꯌꯨꯝꯖꯥꯎ ꯇꯥꯕꯕꯨ ꯑꯣꯛꯄ ꯂꯥꯛꯈꯤ꯫ ꯂꯝꯗꯥꯡ ꯑꯁꯤꯗ ꯃꯆꯤꯟ ꯃꯅꯥꯎ ꯑꯅꯤꯅ ꯁꯥꯟꯅꯈꯤꯕ ꯋꯥꯔꯤ ꯋꯥꯇꯥꯏꯒꯤ ꯃꯔꯝꯗ ꯄꯤꯔꯝꯂꯤꯕꯗꯤ, ꯃꯣꯏꯔꯥꯡ ꯈꯦꯂꯦꯝꯕꯒꯤ ꯀꯨꯝꯁꯣꯛ, 1742, ꯀꯥꯂꯦꯟ ꯊꯥ 12ꯅꯤ ꯏꯔꯥꯏꯗ ꯏꯕꯨꯡꯁꯤ ꯌꯨꯝꯖꯥꯎ ꯇꯥꯕ ꯃꯥꯛꯂꯪꯂꯣꯝꯗ ꯇꯥꯔꯛꯑꯦ꯫ ꯃꯅꯥꯎ ꯏꯕꯨꯡꯉꯣ ꯍꯤꯔꯥꯆꯟꯗ꯭ꯔꯅ ꯑꯣꯛꯂꯩꯌꯦ꯫ ꯌꯥꯝꯕꯨꯡ, ꯂꯩꯕꯥꯛ ꯑꯁꯤꯕꯨ ꯀꯔꯝ ꯃꯥꯡꯍꯟꯈꯤꯕꯅꯣ ꯍꯥꯏꯅ ꯀꯞꯅ ꯁꯥꯎꯋꯦ꯫ ꯃꯌꯥꯝꯕꯅ ꯍꯪꯉꯦ, ꯈꯨꯠꯁꯨ ꯈꯨꯠꯂꯥꯏ ꯀꯔꯤ ꯀꯔꯤ ꯂꯩꯕ ꯍꯥꯏꯕꯗ, ꯁꯒꯣꯜ 50, ꯅꯣꯡꯃꯩ 12, ꯃꯤ 800 ꯂꯩꯌꯦ꯫ ꯐꯔꯦ ꯍꯥꯏꯗꯨꯅ ꯃꯌꯥꯝꯕꯅ ꯄꯨꯔꯛꯄ ꯁꯒꯣꯜ ꯑꯅꯤ, ꯀꯕꯥꯛ ꯊꯥꯡ ꯃꯉꯥ, ꯅꯣꯡꯃꯩ ꯑꯍꯨꯝ ꯑꯃꯁꯨ ꯃꯅꯥꯎꯗ ꯄꯤꯔꯦ꯫ ꯑꯩꯗꯤ ꯀꯅꯦꯎꯟꯗ ꯆꯪꯒꯦ, ꯃꯅꯥꯎꯅ ꯑꯋꯥ ꯑꯁꯤꯕꯨ ꯑꯔꯦꯞꯄ ꯂꯩꯇꯦ ꯌꯥꯝꯕꯨꯡꯉꯣ ꯍꯥꯏꯗꯨꯅ ꯈꯥꯝꯕꯕꯨ ꯌꯥꯗꯤꯌꯦ꯫ 17ꯅꯤ ꯌꯨꯝꯁꯀꯩꯁ ꯏꯕꯨꯡꯁꯤ ꯌꯨꯝꯖꯥꯎ ꯇꯥꯕ ꯀꯅꯦꯎꯟꯗ ꯆꯪꯉꯦ꯫ ꯑꯁꯤꯅꯤ꯫ ꯍꯦꯔꯥꯆꯟꯗ꯭ꯔꯅ ꯌꯨꯝꯖꯥꯎ ꯇꯥꯕꯗ ꯃꯔꯩꯄꯥꯛ ꯃꯅꯤꯡ ꯇꯝꯍꯟꯅꯕꯒꯤ ꯋꯥꯐꯝ ꯊꯥꯡꯒꯠꯂꯕꯗ ꯄꯨꯛꯅꯤꯡ ꯊꯧꯒꯠꯄ, ꯃꯥꯒꯤ ꯃꯤꯆꯪ ꯑꯣꯏꯕꯗꯤ ꯁꯥꯗꯨꯅ ꯃꯥꯒꯤ ꯑꯄꯥꯝꯕꯗꯨ ꯐꯪꯂꯛꯇ꯭ꯔꯕꯗꯤ ꯃꯇꯨꯡꯗ ꯎꯀꯟ ꯑꯣꯏꯅꯕ ꯂꯝꯕꯤ ꯌꯥꯠꯂꯝꯂꯒ ꯃꯍꯥꯛꯅ ꯑꯋꯥ ꯂꯥꯟꯖꯤꯡꯂꯦꯟ ꯀꯥꯅꯦꯎꯟꯗ ꯆꯪꯈꯤ꯫ ꯃꯍꯥꯛ ꯁꯤꯂꯦꯠꯇꯒꯤ ꯃꯅꯤꯄꯨꯔꯒꯤ ꯐꯤꯕꯝ ꯌꯦꯡꯂꯨꯅꯕ ꯊꯥꯔꯛꯄꯅꯤ꯫ ꯑꯗꯨꯕꯨ ꯃꯗꯨꯁꯨ ꯃꯁꯥꯒꯤ ꯅꯥꯟꯊꯣꯛꯅꯕ ꯈꯨꯖꯤꯟꯅꯤ ꯑꯃꯁꯨꯡ ꯂꯝꯕꯤꯗꯒꯤ ꯍꯧꯅ ꯑꯋꯥꯗ ꯆꯪꯖꯔꯒ ꯃꯩꯇꯩ ꯅꯤꯡꯊꯧ ꯑꯣꯏꯒꯦ ꯍꯥꯏꯕꯁꯤ ꯃꯍꯥꯛꯀꯤ ꯃꯕꯨꯛꯅꯤꯡꯗ ꯀꯤꯁꯤ ꯀꯤꯗꯨꯅ ꯊꯝꯕ, ꯃꯔꯩꯕꯥꯛ ꯅꯤꯡꯕ ꯁꯥꯖꯤꯟꯅꯕꯒꯤ ꯃꯥꯏꯈꯨꯝꯅ ꯄꯨꯝꯅꯃꯛꯀꯤ ꯃꯃꯤꯠꯇ ꯎꯠ ꯆꯥꯏꯕꯅꯤ꯫ ꯃꯁꯤꯒꯤ ꯈꯨꯗꯝ ꯆꯥꯡꯗꯝꯗꯤ, 17ꯅꯤ ꯌꯨꯝꯁꯀꯩꯁ ꯏꯕꯨꯡꯁꯤ ꯌꯨꯝꯖꯥꯎ ꯇꯥꯕꯅ ꯀꯅꯦꯎꯟꯗ ꯆꯪꯉꯛꯑꯦ꯫ ꯀꯗꯥꯏꯗꯒꯤ ꯂꯥꯛꯄ ꯍꯪꯉꯦ꯫ ꯑꯩꯗꯤ ꯅꯤꯡꯊꯦꯝ ꯌꯥꯏꯕꯒꯤ ꯃꯆꯥꯅꯦ, ꯂꯥꯍꯟ ꯏꯄꯥ ꯏꯕꯨꯡꯉꯣꯁꯨ ꯑꯋꯥ ꯅꯤꯡꯊꯧꯅ ꯁꯦꯝꯕꯤꯔꯛꯑꯦ ꯍꯥꯏꯅ ꯈꯨꯝꯂꯕꯗ, ꯅꯃꯤꯡ ꯀꯔꯤ ꯀꯧꯕ ꯍꯪꯉꯦ꯫ ꯌꯨꯝꯖꯥꯎ ꯇꯥꯕ ꯀꯧꯋꯦ꯫ ꯃꯤ ꯀꯌꯥ ꯂꯥꯛꯄ, ꯈꯨꯠꯁꯨ ꯈꯨꯠꯂꯥꯏ ꯀꯔꯤ ꯀꯔꯤ ꯄꯨꯔꯛꯄ ꯍꯥꯏꯕꯗ, ꯃꯤ ꯃꯔꯤꯇꯅꯦ, ꯈꯨꯠꯁꯨ ꯈꯨꯠꯂꯥꯏꯗꯤ ꯍꯥꯎꯅ ꯈꯣꯝꯂꯧꯋꯦ ꯈꯨꯝꯃꯦ꯫ ꯂꯩꯌꯣ ꯍꯥꯏꯗꯨꯅ ꯅꯨꯃꯤꯠ 5ꯅꯤ ꯂꯩꯔꯦ꯫ 21ꯅꯤ ꯂꯪꯃꯥꯏ ꯆꯤꯡꯗ ꯀꯅꯦꯎꯟꯅ ꯍꯥꯏꯌꯦ, "ꯑꯩꯈꯣꯏꯗꯤ ꯆꯥꯛ ꯆꯥꯗꯔꯦ, ꯐꯧ ꯄꯨꯕꯕꯨ ꯍꯦꯔꯥꯆꯟꯗ꯭ꯔꯅ ꯍꯥꯠꯂꯦ꯫ ꯅꯪꯅ ꯆꯤꯡꯕ ꯆꯠꯂꯣ ꯍꯥꯏꯔꯕꯗ ꯑꯩ ꯆꯠꯀꯦ ꯌꯥꯔꯦ꯫" ꯁꯦꯛꯃꯥꯏꯗ ꯑꯋꯥ 100 ꯄꯨꯗꯨꯅ ꯐꯧ ꯄꯨꯔꯨꯏ꯫ 24ꯅꯤ ꯌꯨꯝꯁꯀꯩꯁꯗ ꯍꯜꯂꯛꯑꯦ꯫ ꯀꯅꯦꯎꯟꯅ ꯍꯔꯥꯎꯋꯦ, "ꯑꯩꯒꯤ ꯃꯤꯆꯪ ꯑꯣꯏꯔꯦ, ꯅꯤꯡꯊꯧ ꯁꯦꯝꯕꯤꯒꯦ" ꯍꯥꯏꯔꯦ꯫ ꯏꯉꯥ ꯊꯥꯒꯤ 5ꯅꯤ ꯏꯔꯥꯏꯗ ꯀꯅꯦꯎꯟꯅ, "ꯑꯩꯒꯤ ꯌꯦꯛꯅꯕꯗꯤ ꯍꯤꯔꯥꯆꯟꯗ꯭ꯔꯅꯦ, ꯃꯥꯕꯨ ꯐꯥꯕ ꯉꯝꯂꯕꯗꯤ ꯅꯤꯡꯊꯧ ꯁꯦꯝꯂꯒꯦ" ꯍꯥꯏꯔꯦ꯫ ꯑꯁꯤꯅꯤ꯫ ꯃꯁꯤꯗꯒꯤ ꯃꯍꯥꯛꯅ ꯍꯤꯔꯥꯆꯟꯗ꯭ꯔꯒꯤ ꯇꯧꯕ ꯉꯝꯕ ꯃꯇꯤꯛꯁꯤ ꯅꯤꯡꯊꯤꯅ ꯈꯪꯂꯦ꯫ ꯑꯗꯨꯕꯨ ꯃꯍꯥꯛꯅ ꯍꯤꯔꯥꯆꯟꯗ꯭ꯔꯕꯨꯗꯤ ꯂꯥꯡ ꯊꯥꯛꯇꯨꯅ ꯊꯝꯃꯝꯂꯦ꯫ ꯑꯗꯨꯒ ꯑꯋꯥ ꯂꯥꯟꯖꯤꯡꯂꯦꯟ ꯑꯁꯤꯅ ꯆꯤꯟ ꯃꯈꯩ ꯐꯖꯍꯟꯗꯨꯅ ꯊꯕꯛ ꯁꯤꯖꯤꯟꯅꯕꯗ ꯅꯠꯇꯅ ꯌꯨꯝꯖꯥꯎ ꯇꯥꯕꯅ ꯄꯥꯝꯂꯤꯕ ꯑꯗꯨꯗꯤ ꯀꯔꯝꯕ ꯃꯇꯝ ꯐꯥꯎꯕ ꯌꯩꯊꯣꯛꯈꯤꯒꯗꯒꯦ ꯍꯥꯏꯕꯒꯤ ꯑꯔꯦꯞꯄ ꯂꯩꯇꯦ꯫ ꯑꯃꯨꯛꯁꯨ ꯃꯍꯥꯛꯅ ꯍꯤꯔꯥꯆꯟꯗ꯭ꯔꯕꯨ ꯂꯥꯟꯊꯦꯡꯅꯧ, ꯃꯥꯏꯊꯤꯕ ꯄꯤꯌꯨ ꯍꯥꯏꯔꯤꯕꯗꯨ ꯃꯇꯝꯗꯨꯗ ꯌꯨꯝꯖꯥꯎ ꯇꯥꯕꯒꯤ ꯅꯠꯇ꯭ꯔꯒ ꯑꯋꯥꯁꯤꯡꯒꯤ ꯃꯇꯤꯛꯀꯤ ꯋꯥꯡꯃꯗꯅꯤ ꯍꯥꯏꯕꯁꯤ ꯌꯨꯝꯖꯥꯎ ꯇꯥꯕꯅ ꯈꯪꯂꯛꯂꯦ꯫ ꯑꯃꯁꯨꯡ ꯑꯇꯣꯞꯄ ꯂꯧ ꯑꯃ ꯍꯣꯡꯗ꯭ꯔꯕꯗꯤ ꯃꯍꯥꯛ ꯅꯤꯡꯊꯧ ꯑꯣꯏꯕ ꯐꯪꯂꯔꯣꯏ ꯍꯥꯏꯕꯁꯤ ꯈꯟꯗꯨꯅ ꯐꯠꯇ ꯂꯧꯁꯤꯡꯒꯤ ꯁꯔꯧ ꯍꯣꯡꯂꯛꯄꯅꯤ꯫ ꯌꯨꯝꯖꯥꯎ ꯇꯥꯕꯅ ꯀꯅꯦꯎꯟꯗ ꯍꯤꯔꯥꯆꯟꯗ꯭ꯔꯕꯨ ꯃꯥꯏꯊꯤꯕ ꯄꯤꯒꯦ, ꯃꯇꯤꯛ ꯆꯥꯕ ꯂꯥꯟꯃꯤ, ꯈꯨꯠꯁꯨ ꯈꯨꯠꯂꯥꯏꯅꯆꯤꯡꯕ ꯄꯤꯌꯨ ꯍꯥꯏꯗꯨꯅ ꯍꯤꯔꯥꯆꯟꯗ꯭ꯔꯗ ꯅꯝꯊꯥꯛ ꯇꯧꯔꯝꯕ ꯑꯗꯨ ꯑꯃꯨꯛ ꯀꯅꯦꯎꯟꯗ ꯑꯣꯟꯁꯤꯟꯈꯤ꯫ ꯍꯤꯔꯥꯆꯟꯗ꯭ꯔꯕꯨ ꯃꯥꯡꯍꯟꯅꯤꯡꯃꯟꯕ ꯑꯃꯁꯨꯡ ꯃꯃꯥꯡꯗ ꯍꯥꯏꯕ ꯏꯟꯕ ꯃꯥꯟꯕ ꯊꯧꯑꯣꯡ ꯊꯧꯗꯧ ꯈꯔ ꯂꯩꯈꯤꯕꯅ ꯑꯋꯥꯒꯤ ꯂꯥꯟꯖꯤꯡꯂꯦꯟꯕꯨ ꯌꯥꯏ ꯊꯥꯔꯕ ꯉꯥꯒꯨꯝ ꯄꯪꯊꯈ꯭ꯔꯦ꯫ ꯌꯨꯝꯖꯥꯎ ꯇꯥꯕꯅ ꯑꯋꯥ ꯂꯥꯟꯃꯤ ꯈꯣꯡꯃꯤ 200, ꯁꯒꯣꯜ ꯂꯥꯟꯃꯤ 40, ꯅꯣꯡꯃꯩ 20, ꯁꯅꯥꯒꯤ ꯄꯦ ꯑꯅꯤ, ꯂꯨꯄꯥꯅ ꯊꯥꯡꯈꯣꯛ ꯄꯥꯟꯕ ꯊꯥꯡ ꯑꯅꯤ ꯄꯤꯗꯨꯅ ꯍꯤꯔꯥꯆꯟꯗ꯭ꯔꯕꯨ ꯃꯥꯏꯊꯤꯕ ꯄꯤꯅꯅꯕ ꯂꯥꯛꯂꯦ꯫ ꯌꯨꯝꯖꯥꯎ ꯇꯥꯕ ꯂꯥꯛꯄꯒꯤ ꯄꯥꯎ ꯄꯨꯝꯅꯃꯛ ꯍꯤꯔꯥꯆꯟꯗ꯭ꯔꯅ ꯐꯪꯂꯝꯃꯤ ꯑꯃꯁꯨꯡ ꯃꯈꯣꯏ ꯑꯅꯤ ꯍꯌꯦꯟꯗ ꯎꯅꯔꯝꯃꯤ꯫ ꯌꯨꯝꯖꯥꯎ ꯇꯥꯕꯅ ꯄꯨꯛꯅꯤꯡꯗ ꯅꯤꯡꯗꯨꯅ ꯂꯥꯛꯂꯤꯕꯁꯤꯡ ꯑꯗꯨ ꯄꯥꯡꯊꯣꯛꯂꯦ꯫ ꯑꯋꯥ ꯂꯥꯟꯃꯤ 200 ꯑꯗꯨ ꯂꯣꯏꯁꯤꯜꯂꯒ ꯃꯆꯤꯟ ꯃꯅꯥꯎ ꯑꯅꯤꯃꯛ ꯍꯌꯦꯟꯗ ꯅꯣꯡꯃ ꯐꯥꯏꯗꯨꯅ ꯑꯍꯤꯡ ꯑꯅꯤ ꯂꯦꯛꯃꯤꯟꯅꯔꯦ꯫ ꯑꯗꯨꯒ ꯏꯉꯥ ꯊꯥꯒꯤ 7ꯅꯤ ꯅꯣꯡꯃꯥꯏꯖꯤꯡꯗ ꯏꯝꯐꯥꯜ ꯀꯪꯂꯩꯔꯣꯝꯗ ꯂꯥꯛꯈꯤꯔꯝꯃꯤ꯫ ꯍꯤꯔꯥꯆꯟꯗ꯭ꯔ ꯑꯃꯁꯨꯡ ꯌꯨꯝꯖꯥꯎ ꯇꯥꯕ ꯃꯆꯤꯟ ꯃꯅꯥꯎꯅ ꯇꯥꯀꯨ ꯇꯦꯡꯒꯣꯟꯒꯤ ꯂꯥꯟꯃꯤꯁꯤꯡ ꯌꯦꯟꯊꯣꯛꯅꯔꯒ ꯁꯝꯖꯤ ꯈꯥꯏꯗꯨꯅ ꯁꯤꯟꯅꯈꯤꯕ ꯂꯥꯟꯊꯦꯡꯒꯤ ꯃꯇꯨꯡ ꯏꯟꯅ ꯌꯨꯝꯖꯥꯎ ꯇꯥꯕꯅ ꯈꯣꯝꯕꯤꯗꯣꯛꯇ ꯇꯦꯡꯒꯣꯟ ꯁꯥꯗꯨꯅ ꯂꯩꯈꯤ꯫ ꯑꯗꯨꯕꯨ ꯍꯥꯏꯔꯤꯕ ꯑꯋꯥꯡ ꯃꯥꯏꯀꯩꯔꯣꯝ ꯑꯁꯤꯗꯤ ꯑꯋꯥꯅ ꯇꯣꯏꯅ ꯌꯧꯒꯟꯕ ꯃꯐꯝ ꯅꯠꯇꯦ꯫ ꯍꯤꯔꯥꯆꯟꯗ꯭ꯔꯅ ꯃꯍꯥꯛꯅ ꯂꯨꯆꯤꯡꯕ ꯇꯦꯡꯒꯣꯜ ꯀꯪꯂꯥꯒꯤ ꯑꯋꯥ ꯇꯦꯡꯒꯣꯟꯒꯤ ꯃꯅꯥꯛ ꯅꯛꯅ ꯃꯣꯏꯔꯥꯡꯈꯣꯝꯗ ꯇꯦꯡꯒꯣꯜ ꯁꯥꯗꯨꯅ ꯂꯩꯈꯤ꯫ ꯑꯁꯨꯝꯅ ꯅꯨꯃꯤꯠ 20ꯅꯤꯔꯣꯝ ꯑꯋꯥꯒꯤ ꯃꯔꯨꯑꯣꯏꯕ ꯇꯦꯡꯒꯣꯜꯁꯤꯡ ꯀꯣꯏꯁꯤꯟꯗꯨꯅ ꯊꯠꯂꯒ ꯂꯩꯔꯝꯕꯗꯒꯤ ꯀꯛꯆꯤꯡꯗ ꯑꯋꯥꯒꯤ ꯇꯦꯡꯒꯣꯜ ꯑꯃ ꯂꯩ ꯍꯥꯏꯕꯁꯤ ꯈꯪꯂꯗꯨꯅ ꯍꯤꯔꯥꯆꯟꯗ꯭ꯔ ꯑꯃꯁꯨꯡ ꯃꯥꯒꯤ ꯂꯥꯟꯃꯤꯁꯤꯡꯅ ꯂꯣꯟꯅ ꯀꯛꯆꯤꯡꯗ ꯂꯥꯛꯇꯨꯅ ꯑꯋꯥ ꯇꯦꯡꯒꯣꯜꯗ ꯂꯥꯟꯗꯥꯈꯤ꯫ ꯀꯛꯆꯤꯡꯒꯤ ꯑꯋꯥ ꯇꯦꯡꯒꯣꯜꯒꯤ ꯑꯋꯥ ꯂꯥꯟꯃꯤꯁꯤꯡ ꯍꯥꯠꯇꯨꯅ ꯇꯦꯡꯒꯣꯜ ꯊꯨꯒꯥꯏꯕꯁꯤ ꯈ꯭ꯔꯤꯁꯇꯥꯕꯗ 1820ꯒꯤ ꯖꯨꯂꯥꯏꯒꯤ ꯑꯅꯤꯁꯨꯕ ꯆꯌꯣꯜꯗꯅꯤ꯫ ꯀꯛꯆꯤꯡꯒꯤ ꯇꯦꯡꯒꯣꯜꯁꯤ ꯊꯨꯒꯥꯏꯕꯗ ꯆꯣꯏꯖꯥꯏꯅꯗꯨꯅ ꯆꯦꯟꯈꯤꯕ ꯑꯋꯥꯁꯤꯡ ꯑꯗꯨꯅ ꯃꯈꯣꯏꯒꯤ ꯃꯔꯨꯑꯣꯏꯕ ꯇꯦꯡꯒꯣꯜ ꯀꯪꯂꯥꯗ ꯄꯩꯔꯤꯕ ꯑꯗꯨꯗ ꯇꯤꯜꯂꯅꯕꯒꯤꯗꯃꯛꯇ ꯑꯋꯥꯡꯂꯣꯝꯗ ꯍꯥꯏꯒꯠꯂꯛꯄ ꯃꯇꯝ ꯑꯁꯤꯗ ꯆꯥꯎꯕꯣꯛ ꯆꯤꯡꯖꯤꯟꯗ ꯂꯨꯝꯗꯨꯅ ꯂꯩꯔꯒ ꯂꯣꯏꯅ ꯑꯃꯨꯛ ꯍꯥꯠꯇꯣꯛꯈꯤ꯫ ꯍꯤꯔꯥꯆꯟꯗ꯭ꯔꯅ ꯃꯤꯔꯩꯄꯥꯛꯇꯒꯤ ꯑꯋꯥꯁꯤꯡꯕꯨ ꯇꯥꯟꯊꯣꯛꯅꯕꯒꯤ ꯂꯥꯟꯖꯪꯗ ꯁꯤꯖꯤꯟꯅꯔꯤꯕ ꯂꯥꯂꯣꯡꯁꯤ ꯍꯧꯖꯤꯛꯀꯤ ꯂꯣꯟꯗ ꯒꯣꯔꯤꯂꯥ ꯋꯥꯔꯐꯤꯌꯥꯔ ꯍꯥꯏꯕꯗꯨꯅꯤ꯫ ꯃꯁꯤꯗ ꯀꯦꯃꯣꯐ꯭ꯂꯦꯛꯀꯤ ꯃꯑꯣꯡꯁꯨ ꯌꯥꯎꯔꯤꯕꯅꯤ꯫ ꯆꯠꯊꯔꯤꯕ ꯂꯥꯂꯣꯡꯒꯤ ꯆꯥꯎꯔꯥꯛꯄ ꯃꯁꯛꯇꯤ, ꯑꯍꯥꯟꯕꯗ ꯑꯁꯣꯡꯕ ꯎꯃꯪ ꯋꯥꯃꯪꯒꯤ ꯃꯅꯥ ꯄꯨꯡꯕ ꯎꯁꯤꯡꯒꯤ ꯎꯅꯥ ꯃꯔꯛꯇ ꯎꯊꯛꯇ ꯀꯥꯗꯨꯅ ꯂꯣꯠꯇꯨꯅ ꯂꯩꯔꯒ ꯌꯦꯛꯅꯕ ꯑꯋꯥꯁꯤꯡꯅ ꯂꯥꯛꯄ ꯃꯇꯝꯗ ꯃꯊꯛꯇꯒꯤ ꯆꯣꯡꯊꯗꯨꯅ ꯑꯋꯥ ꯂꯥꯟꯃꯤꯁꯤꯡꯒꯤ ꯃꯊꯛꯇ ꯂꯥꯟꯗꯥꯏ꯫ ꯑꯁꯨꯝꯅ ꯑꯋꯥ ꯂꯥꯟꯃꯤ ꯀꯌꯥ ꯍꯥꯠꯈꯤꯕꯗꯒꯤ ꯑꯋꯥꯁꯤꯡꯅ ꯎꯊꯛꯇ ꯃꯩꯇꯩ ꯂꯥꯟꯃꯤ ꯂꯣꯠꯂꯝꯒꯅꯤ ꯍꯥꯏꯗꯨꯅ ꯎꯊꯛꯇ ꯌꯦꯡꯅ ꯌꯦꯡꯅ ꯆꯠꯅꯈꯤ꯫ ꯃꯁꯤꯗꯒꯤ ꯀꯨꯏꯗꯅ ꯑꯣꯜꯂꯛꯄ ꯂꯥꯂꯣꯡꯗ ꯃꯩꯇꯩ ꯂꯥꯟꯃꯤꯁꯤꯡꯒꯤ ꯁꯔꯨꯛ ꯑꯌꯥꯝꯕ ꯅꯥꯔꯛ ꯃꯣꯡꯁꯣꯡꯗ ꯂꯣꯠꯇꯨꯅ ꯂꯩꯔꯒ ꯅꯣꯡꯊꯛ ꯌꯦꯡꯗꯨꯅ ꯂꯥꯛꯄ ꯑꯋꯥꯁꯤꯡꯕꯨ ꯅꯥꯔꯣꯟꯗꯒꯤ ꯌꯥꯟꯊꯗꯨꯅ ꯀꯌꯥꯔꯛ ꯍꯟꯅ ꯍꯥꯠꯈꯤ꯫ ꯑꯁꯤꯒꯨꯝꯕ ꯑꯔꯣꯟꯕ ꯂꯥꯟꯗꯥ ꯂꯥꯟꯖꯪꯒꯤ ꯂꯥꯂꯣꯡ ꯑꯁꯤꯗꯒꯤ ꯑꯋꯥꯁꯤꯡꯅ ꯍꯤꯔꯥꯆꯟꯗ꯭ꯔꯕꯨ ꯑꯀꯤ ꯍꯪꯒꯣꯏꯕ ꯄꯣꯛꯈꯤꯕꯅꯤ꯫ ꯍꯤꯔꯥꯆꯟꯗ꯭ꯔ ꯑꯃꯁꯨꯡ ꯃꯍꯥꯛꯅ ꯄꯨꯕ ꯃꯩꯇꯩ ꯂꯥꯟꯃꯤ ꯂꯨꯞꯅ ꯆꯥꯎꯕꯣꯛ ꯆꯤꯡꯖꯤꯟꯗ ꯑꯋꯥꯁꯤꯡ ꯍꯥꯠꯂꯝꯂꯒ ꯄꯟꯊꯗꯅ ꯍꯥꯏꯒꯠꯂꯛꯇꯨꯅ ꯁꯤꯡꯖꯃꯩꯗ ꯇꯦꯡꯒꯣꯟ ꯁꯥꯗꯨꯅ ꯂꯩꯔꯛꯈꯤ꯫ ꯍꯥꯏꯔꯤꯕ ꯂꯥꯟꯁꯪ ꯑꯁꯤꯗ ꯊꯥ ꯑꯃꯒꯤ ꯃꯇꯝ ꯂꯥꯟꯕꯟ ꯉꯥꯛꯇꯨꯅ ꯑꯃꯁꯨꯡ ꯑꯋꯥꯁꯤꯡꯒꯤ ꯂꯧ ꯉꯥꯛꯇꯨꯅ ꯂꯩꯔꯝꯃꯤ꯫ ꯊꯋꯥꯟ ꯊꯥ ꯆꯪꯉꯛꯄ ꯃꯇꯝ ꯑꯁꯤꯗ ꯀꯪꯂꯥꯒꯤ ꯀꯥꯡꯖꯩꯕꯨꯡꯗ ꯇꯦꯡꯒꯣꯟ ꯁꯥꯗꯨꯅ ꯂꯩꯔꯤꯕ ꯑꯋꯥ ꯇꯦꯡꯒꯣꯟꯗꯒꯤ ꯍꯦꯛ ꯍꯦꯛ ꯃꯄꯥꯟꯗ ꯊꯣꯔꯛꯄꯒꯤ ꯇꯥꯟꯖꯥ ꯑꯁꯤ ꯇꯥꯀꯨ ꯅꯤꯡꯊꯧ ꯍꯤꯔꯥꯆꯟꯗ꯭ꯔ ꯑꯃꯁꯨꯡ ꯃꯍꯥꯛꯀꯤ ꯂꯣꯏꯅꯕꯁꯤꯡꯅ ꯆꯦꯛꯁꯤꯟꯅ ꯌꯦꯡꯗꯨꯅ ꯂꯩꯔꯝꯃꯤ꯫ ꯊꯋꯥꯟ ꯊꯥ ꯑꯁꯤꯒꯤ 7ꯅꯤ ꯄꯥꯟꯕ ꯌꯨꯝꯁꯀꯩꯁꯗ ꯑꯋꯥ ꯇꯦꯡꯒꯣꯜ ꯑꯃ ꯑꯋꯥꯒꯤ ꯑꯃꯨꯄꯥ ꯂꯥꯕ ꯀꯧꯕ ꯂꯥꯟꯖꯤꯡꯕꯒꯤ ꯃꯈꯥꯗ ꯁꯤꯡꯖꯃꯩꯔꯣꯝꯗ ꯂꯥꯛꯂꯝꯃꯤ꯫ ꯇꯥꯀꯨ ꯇꯦꯡꯒꯣꯟꯅ ꯇꯦꯡꯒꯣꯟ ꯁꯥꯏ ꯍꯥꯏꯔꯤꯕ ꯑꯁꯤꯗꯤ ꯃꯤꯠꯅ ꯎꯕ ꯑꯐꯣꯡꯕ ꯂꯥꯟꯁꯪ ꯁꯥꯗꯨꯅ ꯂꯩꯕ ꯅꯠꯇꯦ꯫ ꯅꯥꯔꯛ ꯃꯣꯡꯁꯣꯡ, ꯂꯩꯀꯨꯠ ꯂꯩꯔꯥꯏꯅꯆꯤꯡꯕꯗ ꯃꯁꯥ ꯊꯨꯞꯇꯨꯅ ꯂꯣꯟꯅ ꯂꯨꯝꯗꯨꯅ ꯂꯩꯔꯒ, ꯂꯥꯛꯂꯤꯕ ꯑꯋꯥꯁꯤꯡꯒꯤ ꯃꯑꯣꯡ ꯃꯇꯧ ꯌꯦꯡꯗꯨꯅ ꯂꯩꯔꯒ, ꯈꯨꯗꯣꯡꯆꯥꯕ ꯇꯥꯟꯖꯥ ꯃꯦꯟꯖꯥꯒꯤ ꯃꯇꯨꯡ ꯏꯟꯅ ꯂꯥꯛꯆꯕ ꯉꯝꯂꯒꯅꯤ ꯍꯥꯏꯕ ꯐꯤꯕꯝ ꯑꯗꯨꯗ ꯌꯦꯛꯅꯕꯒꯤ ꯃꯊꯛꯇ ꯂꯥꯟꯗꯥꯕꯅꯤ꯫ ꯃꯁꯤꯅꯤ ꯂꯥꯂꯨꯝꯕꯒꯤ ꯈꯨꯠꯂꯨꯝ ꯃꯈꯜ ꯑꯃ꯫ ꯑꯃꯨꯄꯥ ꯂꯥꯕꯒꯤ ꯇꯦꯡꯒꯣꯜ ꯑꯁꯤꯅ ꯀꯌꯥꯔꯛ ꯍꯟꯅ ꯑꯋꯥ ꯂꯥꯟꯃꯤ ꯇꯦꯡꯒꯣꯜꯁꯤꯡꯗ ꯇꯥꯀꯨ ꯇꯦꯡꯒꯣꯜꯅ ꯈꯪꯍꯧꯗꯅ ꯈꯪꯂꯥꯛ ꯈꯪꯖꯤꯟꯒꯤ ꯂꯥꯟꯗꯥ ꯂꯥꯂꯣꯡ ꯁꯤꯖꯤꯟꯅꯗꯨꯅ ꯑꯋꯥꯕꯨ ꯃꯥꯏꯊꯤꯕ ꯄꯤꯈꯤꯕꯒꯤ ꯋꯥꯐꯝꯁꯤ ꯈꯪꯕꯅ ꯃꯁꯥ ꯆꯦꯛꯁꯤꯟꯅ ꯂꯥꯛꯆꯔꯕꯁꯨ ꯃꯐꯝꯗꯨꯗ ꯂꯩꯔꯦ ꯍꯥꯏꯕꯁꯤꯗꯤ ꯇꯪꯗꯥꯡꯕ ꯈꯪꯕ ꯅꯠꯇꯦ꯫ ꯃꯈꯣꯏꯅ ꯁꯤꯡꯖꯃꯩ ꯌꯧꯔꯛꯄ, ꯆꯤꯉꯥ ꯆꯤꯡꯒꯤ ꯅꯣꯡꯄꯣꯛ ꯊꯪꯕ ꯆꯤꯡꯃꯩ ꯌꯧꯔꯛꯄ ꯃꯇꯝ ꯑꯁꯤꯗ ꯑꯃꯨꯄꯥ ꯂꯥꯕꯅ ꯂꯨꯆꯤꯡꯕ ꯑꯋꯥ ꯇꯦꯡꯒꯣꯜ ꯑꯁꯤꯒꯤ ꯃꯊꯛꯇ ꯏꯕꯨꯡꯁꯤ ꯍꯤꯔꯥꯆꯟꯗ꯭ꯔꯅ ꯂꯨꯆꯤꯡꯕ ꯇꯥꯀꯨ ꯇꯦꯡꯒꯣꯜꯅ ꯂꯥꯟꯗꯥꯔꯦ꯫ ꯑꯋꯥꯁꯤꯡ ꯑꯁꯤꯗꯤ ꯆꯤꯡ ꯃꯆꯥ ꯅꯠꯇꯦ, ꯃꯈꯣꯏꯗꯤ ꯇꯝꯄꯥꯛ ꯂꯝꯒꯤ ꯃꯆꯥꯅꯤ꯫ ꯑꯗꯨꯅ ꯆꯤꯡꯒꯤ ꯂꯥꯟꯐꯝꯁꯤ ꯊꯣꯏꯗꯣꯛꯅ ꯍꯩꯅꯗꯦ꯫ ꯈꯪꯍꯧꯗꯅ ꯆꯤꯡꯌꯥꯡꯗꯨꯗ ꯂꯥꯟꯗꯥꯔꯛꯄ ꯑꯗꯨꯗ ꯃꯁꯥ ꯃꯁꯥ ꯉꯥꯛꯅꯕ ꯍꯣꯠꯅꯔꯤꯉꯩ ꯑꯗꯨꯗ ꯑꯋꯥ ꯇꯦꯡꯒꯣꯜꯒꯤ ꯂꯨꯆꯤꯡꯕ ꯑꯃꯨꯄꯥ ꯂꯥꯕꯒ ꯃꯩꯇꯩꯒꯤ ꯃꯣꯏꯔꯥꯡꯊꯦꯝꯕ ꯂꯕꯪꯒꯒ ꯃꯥꯌꯣꯛꯅꯅ ꯂꯝꯕꯥ ꯑꯣꯏꯅ ꯇꯥꯔꯦ꯫ ꯊꯥꯞꯇꯣꯛꯅꯕ ꯅꯣꯡꯃꯩꯒꯤ ꯂꯥꯟꯗꯗꯤ ꯑꯋꯥꯅ ꯍꯦꯟꯅ ꯍꯩꯁꯤꯡꯈꯤꯕ ꯌꯥꯏ꯫ ꯑꯗꯨꯕꯨ ꯅꯛꯅ ꯈꯨꯠꯅ ꯐꯪꯅ ꯌꯥꯅꯕ ꯂꯥꯟꯗꯗꯤ ꯑꯋꯥ 10ꯒ ꯃꯩꯇꯩ ꯑꯃꯒ ꯂꯝꯕꯥ ꯇꯧꯅꯕꯗ ꯅꯣꯞꯇ꯭ꯔꯕꯅꯤ꯫ ꯃꯔꯝꯗꯤ ꯑꯋꯥꯒꯤꯗꯤ ꯃꯈꯣꯏꯅ ꯄꯥꯏꯔꯤꯕ ꯊꯥꯡꯗꯨ ꯂꯨꯝꯕꯅ ꯈꯨꯠ ꯑꯅꯤ ꯆꯪꯅ ꯁꯤꯖꯤꯟꯅꯗ꯭ꯔꯕꯗꯤ ꯂꯥꯟꯊꯦꯡꯅꯕ ꯉꯝꯗꯦ꯫ ꯑꯗꯨꯒ ꯃꯩꯇꯩꯒꯤ ꯂꯥꯟꯊꯦꯡꯗꯤ ꯈꯨꯠ ꯅꯥꯝꯃꯅ ꯍꯥꯏꯕ, ꯈꯨꯠ ꯅꯥꯝꯃꯅ ꯆꯨꯡꯒꯣꯏ ꯄꯥꯏꯕ ꯑꯃꯁꯨꯡ ꯊꯥꯡꯒꯤ ꯃꯁꯥꯗ ꯑꯀꯟꯕ ꯍꯨ ꯇꯩꯕꯅꯤ꯫ ꯑꯗꯨꯒ ꯍꯥꯏꯔꯤꯕ ꯊꯥꯡꯒꯤ ꯃꯑꯣꯡ ꯑꯗꯨꯁꯨ ꯇꯨꯕꯠ ꯇꯨꯞꯅꯕ ꯅꯠꯇꯦ꯫ ꯊꯥꯡꯗꯣꯟꯅ, ꯊꯥꯡꯆꯦꯞꯅ ꯌꯦꯛꯅꯕꯗꯨꯒꯤ ꯃꯁꯥꯗ ꯏ ꯈꯖꯤꯛꯇꯪ ꯊꯣꯛꯅꯕ ꯈꯣꯠꯄ ꯁꯣꯛꯍꯟꯕꯗꯅꯤ꯫ ꯃꯗꯨꯗ ꯍꯨꯒꯤ ꯃꯌꯥꯏꯅ ꯌꯦꯛꯅꯕꯗꯨ ꯁꯤꯖꯒꯗꯕꯅꯤ꯫ ꯑꯁꯨꯝꯅ ꯈꯣꯡꯂꯩ ꯊꯨꯅ, ꯌꯥꯡꯅ ꯑꯃꯁꯨꯡ ꯌꯥꯡꯅ ꯃꯁꯥꯕꯨ ꯑꯃꯁꯨꯡ ꯈꯨꯠꯂꯥꯏꯁꯤꯡꯕꯨ ꯁꯤꯖꯤꯟꯅꯕ ꯉꯝꯕ ꯑꯁꯤꯅ ꯃꯩꯇꯩꯅ ꯑꯋꯥꯕꯨ ꯂꯥꯛꯆꯕ ꯉꯝꯕꯒꯤ ꯈ꯭ꯋꯥꯏꯗꯒꯤ ꯃꯔꯨꯑꯣꯏꯕ ꯃꯔꯝꯅꯤ꯫ ꯑꯋꯥ ꯇꯦꯡꯒꯣꯜꯒꯤ ꯂꯥꯟꯖꯤꯡ ꯂꯥꯛꯄ ꯑꯃꯨꯕ ꯂꯥꯕꯒꯤ ꯃꯀꯣꯛꯅ ꯂꯩꯃꯥꯏꯗ ꯍꯦꯛ ꯇꯥꯈꯤꯕꯒ, ꯍꯥꯏꯔꯤꯕ ꯑꯋꯥ ꯇꯦꯡꯒꯣꯜꯁꯤꯒꯤ ꯂꯥꯟꯃꯤꯗꯨ ꯀꯥꯏꯗꯨꯅ ꯆꯦꯟꯈꯤ꯫ ꯆꯦꯜꯂꯤꯕꯁꯤꯡ ꯑꯗꯨ ꯇꯥꯟꯅꯗꯨꯅ ꯑꯋꯥ ꯂꯥꯟꯃꯤ 10 ꯂꯥꯟꯐꯥ ꯑꯣꯏꯅ ꯐꯥꯔꯝꯃꯤ꯫ ꯑꯗꯨꯒ ꯃꯈꯣꯏꯅ ꯄꯨꯔꯛꯄ ꯅꯣꯡꯃꯩꯁꯤꯡ ꯑꯗꯨꯗꯒꯤ ꯅꯣꯡꯃꯩ ꯑꯅꯤ ꯂꯣꯡꯕ ꯑꯃ ꯌꯥꯎꯅ ꯅꯣꯡꯃꯩ 60 ꯂꯥꯟꯈꯣꯝ ꯄꯣꯠ ꯑꯣꯏꯅ ꯐꯪꯂꯝꯃꯤ꯫ ꯑꯁꯨꯝꯅ ꯂꯥꯟꯐꯝꯗ ꯃꯩꯇꯩꯅ ꯃꯥꯏ ꯄꯥꯛꯂꯝꯃꯤ꯫ ꯑꯋꯥꯡꯂꯣꯝꯗ, ꯍꯥꯏꯕꯗꯤ ꯈꯣꯝꯕꯤꯗꯣꯛꯇ ꯁꯥꯔꯤꯕ ꯃꯩꯇꯩꯒꯤ ꯇꯥꯀꯨ ꯇꯦꯡꯒꯣꯟ ꯑꯁꯤꯒꯤ ꯂꯥꯟꯖꯤꯡꯂꯦꯟꯗꯤ ꯏꯕꯨꯡꯁꯤ ꯌꯨꯝꯖꯥꯎ ꯇꯥꯕꯅꯤ꯫ ꯆꯤꯟꯖꯥꯛ ꯂꯩꯇꯕ, ꯋꯥꯠꯄꯒꯤ ꯈꯨꯗꯣꯡꯊꯤꯕ ꯑꯁꯤꯗ ꯑꯋꯥꯁꯤꯡꯅ ꯀꯪꯂꯥꯒꯤ ꯀꯥꯡꯖꯩꯕꯨꯡꯗ ꯁꯥꯔꯤꯕ ꯃꯈꯣꯏꯒꯤ ꯇꯦꯡꯒꯣꯟ ꯑꯁꯤꯗꯒꯤ ꯃꯄꯥꯟ ꯊꯣꯔꯛꯇꯨꯅ ꯆꯤꯟꯖꯥꯛ ꯊꯤꯕ ꯂꯥꯛꯀꯅꯤ ꯍꯥꯏꯕꯁꯤ ꯌꯨꯝꯖꯥꯎ ꯇꯥꯕ ꯃꯁꯥꯃꯛꯅ ꯑꯋꯥꯒꯤ ꯇꯦꯡꯒꯣꯟꯁꯤ ꯅꯨꯃꯤꯠ 10 20ꯅꯤ ꯂꯩꯔꯨꯔꯕ ꯑꯃꯁꯨꯡ ꯃꯁꯥꯅ ꯂꯨꯆꯤꯡꯗꯨꯅ ꯑꯋꯥ ꯂꯥꯟꯃꯤ 100 ꯄꯨꯗꯨꯅ ꯑꯋꯥ ꯂꯥꯟꯃꯤꯁꯤꯡꯒꯤ ꯆꯥꯅꯕ ꯐꯧ ꯍꯣꯜꯂꯨꯔꯕꯅꯤꯅ ꯇꯁꯦꯡꯅ ꯈꯪꯉꯤ꯫ ꯃꯍꯥꯛꯅ ꯑꯋꯥꯒꯤ ꯃꯇꯦꯡꯅ ꯅꯤꯡꯊꯧ ꯑꯣꯏꯒꯦ ꯍꯥꯏꯅ ꯈꯟꯕꯗꯨ ꯌꯥꯗ꯭ꯔꯕꯅꯤꯅ ꯑꯋꯥꯁꯤꯡꯕꯨ ꯍꯥꯠꯄ ꯇꯥꯏ, ꯃꯈꯨꯠꯇ ꯂꯩꯔꯤꯕ ꯊꯕꯛꯄꯨ ꯃꯇꯦꯡ ꯄꯥꯡꯅꯤꯡꯗꯕ ꯃꯈꯣꯏꯁꯤꯕꯨ ꯌꯦꯛꯅꯕ ꯑꯣꯏꯅ ꯂꯧꯕ ꯇꯥꯏ ꯑꯃꯁꯨꯡ ꯁꯤꯡꯅꯗꯨꯅ ꯆꯠꯀꯗꯕꯅꯤ ꯍꯥꯏꯅ ꯂꯦꯞꯈꯤ꯫ ꯂꯥꯟꯁꯪꯗ ꯆꯤꯟꯖꯥꯛ ꯂꯩꯔꯛꯇꯕꯅ ꯑꯃꯨꯄꯥ ꯂꯥꯕꯅ ꯂꯨꯆꯤꯡꯕ ꯑꯋꯥ ꯂꯥꯟꯃꯤ ꯃꯄꯩ ꯑꯃ ꯀꯪꯂꯥ ꯀꯣꯅꯨꯡꯗꯒꯤ ꯈꯥꯔꯣꯝꯗ ꯆꯤꯟꯖꯥꯛ ꯊꯤꯕ ꯊꯣꯛꯂꯛꯈꯤꯕ ꯃꯇꯝ ꯑꯗꯨꯋꯥꯏꯗ ꯑꯇꯣꯞꯄ ꯑꯋꯥꯒꯤ ꯂꯥꯟꯃꯤ ꯑꯃꯁꯨ ꯑꯋꯥꯡꯂꯣꯝꯗ ꯆꯤꯟꯖꯥꯛ ꯊꯤꯕ ꯂꯥꯛꯈꯤꯔꯝꯃꯤ꯫ ꯃꯈꯣꯏꯁꯨ ꯏꯕꯨꯡꯁꯤ ꯌꯨꯝꯖꯥꯎ ꯁꯅꯥꯅ ꯂꯨꯆꯤꯡꯕ ꯇꯥꯀꯨ ꯇꯦꯡꯒꯣꯜꯒ ꯊꯦꯡꯅꯔꯝꯃꯤ꯫ ꯑꯗꯨꯕꯨ ꯑꯋꯥ ꯂꯥꯟꯃꯤꯁꯤꯡ ꯑꯃꯁꯨꯡ ꯇꯥꯀꯨ ꯇꯦꯡꯒꯣꯜ ꯑꯅꯤꯅ ꯈꯨꯠ ꯊꯣꯛꯅꯈꯤꯕ ꯃꯐꯝꯗꯨꯗꯤ ꯄꯟꯕꯤꯔꯝꯗ꯭ꯔꯦ꯫ ꯍꯥꯏꯔꯤꯕ ꯂꯥꯟꯐꯝꯁꯤ ꯈꯣꯝꯕꯤꯗꯣꯛ ꯑꯁꯤꯃꯛꯇꯗ ꯑꯣꯏꯔꯝꯕ ꯌꯥꯏ꯫ ꯂꯥꯟꯐꯝ ꯑꯁꯤꯗ ꯃꯩꯇꯩꯒꯤ ꯇꯥꯀꯨ ꯇꯦꯡꯒꯣꯟꯅ ꯑꯋꯥꯕ ꯃꯥꯏꯊꯤꯕ ꯄꯤꯈꯤ꯫ ꯍꯥꯏꯔꯤꯕ ꯑꯋꯥꯡꯂꯣꯝꯒꯤ ꯑꯋꯥꯒꯤ ꯂꯥꯟꯃꯤ ꯃꯄꯩ ꯑꯁꯤꯗꯤ ꯇꯣꯞ ꯂꯣꯏꯅꯕꯒꯤ ꯋꯥꯐꯝ ꯄꯜꯂꯤ꯫ ꯃꯁꯤꯅ ꯇꯥꯛꯂꯤꯕꯗꯤ ꯃꯈꯣꯏꯁꯤ ꯀꯔꯤꯒꯨꯝꯕ ꯂꯥꯟꯕꯟ ꯅꯠꯇ꯭ꯔꯒ ꯇꯦꯡꯒꯣꯟ ꯊꯨꯒꯥꯏꯕ ꯆꯠꯄꯒꯤ ꯋꯥꯐꯝꯅꯤ꯫ ꯃꯔꯝ ꯑꯁꯤꯅ ꯃꯈꯣꯏꯅ ꯊꯨꯒꯥꯏꯕ ꯂꯥꯛꯂꯤꯕ ꯇꯦꯡꯒꯣꯟꯁꯤ ꯏꯕꯨꯡꯁꯤ ꯌꯨꯝꯖꯥꯎ ꯇꯥꯕꯅ ꯂꯨꯆꯤꯡꯕ ꯈꯣꯝꯕꯤꯗꯣꯛꯇ ꯁꯥꯔꯤꯕ ꯃꯩꯇꯩꯒꯤ ꯇꯥꯀꯨ ꯇꯦꯡꯒꯣꯜ ꯑꯁꯤ ꯅꯠꯇꯅ ꯑꯇꯩ ꯂꯩꯇꯦ꯫ ꯑꯗꯨꯕꯨ ꯂꯥꯟꯗꯨꯗ ꯑꯋꯥꯁꯤꯡꯗꯨ ꯃꯩꯇꯩꯅ ꯃꯥꯏꯊꯤꯕ ꯄꯤꯈꯤ ꯑꯃꯁꯨꯡ ꯑꯋꯥ ꯂꯥꯟꯃꯤ ꯃꯉꯥ, ꯃꯈꯣꯏꯒꯤ ꯃꯅꯨꯡꯗ ꯀꯥꯃꯟ ꯇꯣꯞ ꯀꯥꯞꯄ ꯑꯃ ꯌꯥꯎꯅ ꯂꯥꯟꯐꯥ ꯑꯣꯏꯅ ꯐꯥꯔꯝꯃꯤ꯫ ꯑꯗꯨꯒ ꯀꯥꯃꯟ ꯑꯃꯁꯨ ꯂꯥꯟꯈꯣꯝꯄꯣꯠ ꯑꯣꯏꯅ ꯐꯪꯍꯧꯈꯤ꯫ ꯃꯩꯇꯩꯒꯤ ꯅꯤꯡꯇꯝꯕ ꯑꯃꯁꯨꯡ ꯃꯃꯥ ꯂꯩꯕꯥꯛ ꯃꯅꯤꯄꯨꯔꯕꯨ ꯍꯟꯗꯣꯛꯅꯕꯒꯤ ꯂꯥꯟ ꯍꯤꯔꯥꯆꯟꯗ꯭ꯔ ꯑꯃꯁꯨꯡ ꯌꯨꯝꯖꯥꯎ ꯇꯥꯕꯅ ꯂꯨꯆꯤꯡꯗꯨꯅ ꯃꯩꯇꯩꯒꯤ ꯇꯥꯀꯨ ꯇꯦꯡꯒꯣꯟꯅ ꯑꯋꯥꯒ ꯂꯥꯟꯊꯦꯡꯅꯔꯛꯂꯤꯕ ꯑꯁꯤ ꯊꯥ 6 ꯍꯧꯖꯤꯟꯈ꯭ꯔꯦ꯫ ꯈꯥ ꯋꯥꯡ ꯆꯞꯇꯨꯅ ꯊꯝꯂꯕꯁꯨ ꯀꯪꯂꯥꯗ ꯁꯥꯔꯤꯕ ꯑꯋꯥꯒꯤ ꯇꯦꯡꯒꯣꯟ ꯑꯗꯨꯕꯨꯗꯤ ꯊꯨꯒꯥꯏꯕ ꯉꯝꯗ꯭ꯔꯦ꯫ ꯑꯃꯔꯣꯝꯗ ꯑꯋꯥ ꯂꯩꯄꯥꯛ ꯕꯔꯃꯥ, ꯑꯋꯥꯡ ꯅꯣꯡꯄꯣꯛ ꯊꯪꯕ ꯚꯥꯔꯠ ꯕꯔꯁ ꯑꯃꯁꯨꯡ ꯃꯁꯤꯒꯤ ꯂꯝꯒꯤ ꯉꯝꯈꯩꯗ ꯂꯩꯔꯤꯕ ꯃꯅꯤꯡ ꯇꯝꯕ ꯅꯤꯡꯊꯧ ꯄꯥꯟꯕ ꯂꯩꯕꯥꯛꯁꯤꯡ, ꯇ꯭ꯔꯤꯄꯨꯔꯥ, ꯀꯁꯥꯔ, ꯑꯁꯥꯝ, ꯃꯅꯤꯄꯨꯔ, ꯈꯥꯁꯤ, ꯒꯥꯔꯣꯅꯆꯤꯡꯕꯗ ꯌꯨꯔꯣꯞꯀꯤ ꯂꯂꯣꯟꯕ ꯂꯨꯞꯁꯤꯡ, British East India Company, Portuguese East India Company, French East India Company, Dutch East India Company, Danish East India Companyꯅꯆꯤꯡꯕꯅ ꯃꯈꯣꯏꯒꯤ ꯄꯣꯠꯐꯝ ꯑꯃꯁꯨꯡ ꯀꯩꯊꯦꯜꯒꯤ ꯂꯝ ꯃꯨꯟꯅꯕꯒꯤ ꯍꯤꯌꯥꯡ ꯂꯝꯖꯦꯟꯗ ꯑꯃꯅ ꯑꯃꯒꯤ ꯃꯥꯌꯣꯛꯇ ꯕꯔꯃꯥꯒꯤ ꯅꯤꯡꯊꯧꯕꯨ ꯃꯈꯣꯏꯒꯤ ꯃꯤ ꯑꯣꯏꯍꯟꯅꯕ ꯍꯣꯠꯅꯕꯗ ꯂꯥꯟꯃꯤꯒꯤ ꯍꯤꯔꯝꯁꯤꯡꯗ ꯑꯋꯥꯁꯤꯡꯕꯨ ꯇꯥꯛꯄꯤ ꯇꯝꯕꯤꯕꯒꯤ ꯊꯕꯛꯁꯨ ꯄꯥꯏꯈꯠꯂꯝꯃꯤ꯫ ꯃꯔꯝ ꯑꯁꯤꯅ ꯑꯋꯥꯁꯤꯡ ꯑꯁꯤ ꯃꯉꯛ ꯌꯥꯝꯅ ꯍꯥꯏꯒꯠꯄꯒꯤ ꯈ꯭ꯋꯥꯏꯗꯒꯤ ꯍꯦꯟꯅ ꯋꯥꯡꯕ ꯊꯥꯛ ꯑꯗꯨꯗ ꯆꯪꯁꯤꯜꯂꯛꯂꯤꯕ ꯇꯥꯟꯖꯥꯅꯤ꯫ ꯍꯥꯏꯔꯤꯕ ꯑꯋꯥꯁꯤꯡꯒꯤ ꯈꯣꯡꯊꯥꯡ ꯑꯁꯤꯗꯤ ꯃꯩꯇꯩꯁꯤꯡꯅꯗꯤ ꯀꯔꯤꯁꯨ ꯈꯪꯗꯅ ꯂꯩꯔꯝꯃꯤ꯫ ꯁꯣꯛ 1742ꯒꯤ ꯍꯤꯌꯥꯡꯒꯩꯒꯤ ꯍꯨꯝꯅꯤ, ꯅꯕꯦꯝꯕꯔꯒꯤ ꯑꯍꯨꯝꯁꯨꯕ ꯆꯌꯣꯜ, ꯈ꯭ꯔꯤꯁꯇꯥꯕꯗ 1820, ꯌꯨꯝꯁꯀꯩꯁ ꯅꯨꯃꯤꯠ ꯑꯁꯤꯗ ꯃꯩꯇꯩꯒꯤ ꯇꯥꯀꯨ ꯇꯦꯡꯒꯣꯜꯒꯤ ꯂꯨꯆꯤꯡꯕꯁꯤꯡꯒꯤ ꯂꯥꯟꯖꯤꯡꯂꯦꯟ ꯑꯅꯤ, ꯍꯦꯔꯥꯆꯟꯗ꯭ꯔ ꯑꯃꯁꯨꯡ ꯌꯨꯝꯖꯥꯎ ꯇꯥꯕꯒ ꯃꯇꯝꯗꯨꯒꯤ ꯑꯣꯏꯔꯤꯕ ꯁꯥ ꯂꯥꯟꯒꯤ ꯐꯤꯕꯝ ꯐꯤꯔꯦꯞꯇꯨ ꯑꯋꯥꯁꯤꯡꯅ ꯀꯪꯂꯥꯒꯤ ꯀꯥꯡꯖꯩꯕꯨꯡꯗ ꯁꯥꯔꯤꯕ ꯇꯦꯡꯒꯣꯟꯁꯤ ꯀꯔꯝꯅ ꯊꯨꯒꯥꯏꯕ ꯌꯥꯒꯗꯒꯦ ꯍꯥꯏꯕ ꯍꯤꯔꯝꯁꯤꯗ ꯈꯟꯅ ꯇꯥꯟꯅꯈꯤ꯫ ꯃꯇꯝꯗꯨꯗ ꯃꯅꯤꯄꯨꯔꯗ ꯂꯩꯔꯤꯕ ꯑꯋꯥꯁꯤꯡ ꯑꯗꯨꯗꯤ ꯌꯥꯝꯅ ꯄꯨꯛꯅꯤꯡ ꯁꯣꯟꯊꯅ ꯃꯌꯨꯝ ꯂꯩꯕꯥꯛꯂꯣꯝꯗ ꯇꯦꯡꯕꯥꯡ ꯊꯥꯕꯤꯔꯛꯅꯕ ꯉꯥꯏꯕꯒꯤ, ꯍꯥꯏꯕꯗꯤ ꯆꯥꯟꯕꯤ ꯃꯤꯠꯌꯦꯡ ꯉꯥꯏꯕꯒꯤ ꯐꯤꯕꯝꯗ ꯂꯩꯔꯤꯕꯅꯤ꯫ ꯍꯥꯏꯔꯤꯕ ꯑꯋꯥꯒꯤ ꯐꯤꯕꯝ ꯑꯁꯤ ꯇꯥꯀꯨ ꯇꯦꯡꯒꯣꯟꯒꯤ ꯂꯨꯆꯤꯡꯕꯁꯤꯡꯅ ꯈꯪꯂꯕꯅꯤ꯫ ꯑꯗꯨꯕꯨ ꯌꯨꯔꯣꯞ ꯂꯣꯝꯒꯤ ꯑꯈꯟꯅꯕ ꯇꯝꯕꯤꯕ ꯂꯥꯟꯃꯤ ꯂꯥꯂꯣꯏ ꯈꯔ ꯌꯥꯎꯕꯅꯤꯅ ꯈꯨꯠꯂꯥꯏꯗꯁꯨ ꯐꯕ ꯍꯦꯟꯈꯤꯕꯅ ꯏꯔꯥꯏ ꯂꯥꯏꯅ ꯍꯦꯛꯇꯃꯛ ꯂꯥꯟꯗꯥꯔꯨꯕ ꯅꯠꯇ꯭ꯔꯒ ꯆꯪꯁꯤꯜꯂꯨꯕ ꯉꯝꯂꯝꯗꯦ꯫ ꯌꯦꯛꯅꯕꯅ ꯈꯨꯗꯣꯡꯆꯥꯕ ꯐꯤꯕꯝꯗ ꯂꯥꯏꯅ ꯆꯪꯕ ꯌꯥꯗꯕ ꯅꯣꯡꯆꯨꯞꯇ ꯊꯥꯡꯒꯄꯥꯠꯀꯤ ꯄꯂꯣꯟ ꯑꯅꯤ ꯑꯃꯁꯨ, ꯅꯣꯡꯄꯣꯛꯇ ꯊꯥꯡꯒꯄꯥꯠ ꯑꯃꯁꯨꯡ ꯏꯝꯐꯥꯜ ꯇꯨꯔꯦꯜꯅ ꯑꯃꯨꯛꯁꯨ ꯉꯥꯛꯈꯤꯕ ꯃꯐꯝꯒꯤ ꯐꯤꯔꯦꯞꯇ ꯑꯋꯥ ꯇꯦꯡꯒꯣꯟꯅ ꯑꯇꯣꯡꯕꯗ ꯂꯦꯞꯈꯤꯕꯅ ꯂꯥꯟꯗꯥꯔꯨꯔꯒ ꯃꯩꯇꯩ ꯂꯥꯟꯃꯤ ꯃꯁꯤꯡꯇꯃꯛ ꯃꯥꯡꯖꯕ ꯌꯥꯕꯒꯤ ꯃꯑꯣꯡꯗ ꯂꯩꯈꯤꯕꯅ ꯃꯇꯝ ꯇꯥꯟꯖꯥ ꯉꯥꯏꯗꯨꯅ ꯂꯩꯕ ꯅꯠꯇꯅ ꯎꯄꯥꯏ ꯂꯩꯔꯝꯗꯦ꯫ ꯃꯩꯇꯩꯒꯤ ꯇꯥꯀꯨ ꯇꯦꯡꯒꯣꯟꯅ ꯑꯋꯥꯒꯤ ꯑꯁꯦꯡꯕ ꯉꯥꯏꯗꯨꯅ ꯂꯩꯔꯤꯉꯩ ꯑꯁꯤꯗ ꯑꯋꯥ ꯂꯥꯟꯃꯤꯁꯤꯡꯕꯨ ꯇꯦꯡꯕꯥꯡꯅꯕ ꯑꯆꯧꯕ ꯑꯋꯥ ꯂꯥꯟꯃꯤ ꯀꯥꯡꯕꯨ ꯑꯃ ꯃꯩꯇ꯭ꯔꯕꯥꯛꯂꯣꯝꯗ ꯆꯪꯁꯤꯜꯂꯛꯂꯦ ꯍꯥꯏꯕꯒꯤ ꯄꯥꯎ ꯐꯪꯈꯤ꯫ ꯃꯇꯝꯁꯤ ꯌꯧꯔꯛꯄꯗ ꯆꯪꯁꯤꯜꯂꯛꯂꯤꯕ ꯑꯋꯥ ꯂꯥꯟꯃꯤꯗꯨ ꯊꯤꯡꯅꯅꯕꯒꯤ ꯋꯥꯐꯝ ꯈꯟꯅꯔꯛꯄꯗ ꯅꯣꯡꯃ ꯅꯤꯡꯊꯧ ꯑꯣꯏꯒꯅꯤ ꯍꯥꯏꯕꯒꯤ ꯋꯥꯈꯟꯗ ꯁꯤꯅꯤꯡꯗ꯭ꯔꯕ ꯌꯨꯝꯖꯥꯎ ꯇꯥꯕꯅ ꯂꯥꯟꯐꯝ ꯃꯥꯌꯣꯛ ꯌꯥꯅꯕꯒꯤ ꯋꯥꯐꯝꯗꯒꯤ ꯊꯩꯗꯣꯛꯂꯒ ꯍꯤꯔꯥꯆꯟꯗ꯭ꯔꯅ ꯏꯝꯐꯥꯜꯗ ꯇꯦꯡꯒꯣꯜ ꯉꯥꯛꯍꯧꯕꯒꯤ ꯋꯥꯐꯝꯗ ꯂꯩꯈꯤ꯫ ꯑꯃꯁꯨꯡ ꯃꯔꯩꯕꯥꯛ ꯃꯖꯥꯇꯤꯒꯤꯗꯃꯛꯇ ꯆꯣꯡꯊꯣꯔꯛꯂꯕ ꯍꯤꯔꯥꯆꯟꯗ꯭ꯔ ꯑꯃꯁꯨꯡ ꯃꯥꯒꯤ ꯇꯨꯡꯏꯟꯕꯁꯤꯡꯅ ꯌꯦꯛꯅꯕꯒ ꯃꯥꯌꯣꯡ ꯌꯥꯗꯨꯅ ꯆꯪꯁꯤꯜꯂꯛꯂꯤꯕ ꯑꯋꯥ ꯇꯦꯡꯒꯣꯜ ꯊꯤꯡꯅꯕ ꯆꯣꯡꯊꯣꯛꯈꯤ꯫ ꯑꯃꯁꯨꯡ ꯂꯥꯟꯒꯤꯗꯃꯛ ꯁꯦꯝ ꯁꯥꯗꯨꯅ ꯏꯝꯐꯥꯜꯒꯤ ꯇꯥꯀꯨ ꯇꯦꯡꯒꯣꯟꯒꯤ ꯂꯥꯟꯁꯪ ꯊꯥꯗꯣꯛꯈꯤ꯫ ꯑꯋꯥꯁꯤꯡꯅ ꯂꯥꯛꯄ ꯈꯣꯡꯐꯝ ꯑꯁꯤꯒꯤ ꯑꯣꯏꯅ ꯆꯩꯊꯥꯔꯣꯜ ꯀꯨꯝꯕꯥꯕꯗ ꯄꯤꯔꯤꯕꯗꯤ, ꯃꯣꯏꯔꯥꯡ ꯈꯦꯂꯦꯝꯕꯒꯤ ꯀꯨꯝꯗꯤ ꯁꯣꯛ 1742, ꯍꯤꯌꯥꯡꯒꯩ ꯊꯥꯒꯤ 16ꯅꯤ, ꯗꯤꯁꯦꯝꯕꯔꯒꯤ ꯑꯍꯥꯟꯕ ꯆꯌꯣꯜ, ꯈ꯭ꯔꯤꯁꯇꯥꯕꯗ 1820, ꯂꯩꯕꯥꯛ ꯄꯣꯛꯄꯗ ꯄꯥꯈꯥꯟꯉꯨꯅꯆꯤꯡꯕ ꯑꯋꯥ 10,000 ꯀꯛꯆꯤꯡꯗ ꯇꯥꯏꯌꯦ꯫ ꯀꯨꯟꯅꯤ ꯏꯔꯥꯏꯗ ꯏꯕꯨꯡꯁꯤ ꯍꯤꯔꯥꯆꯟꯗ꯭ꯔꯅꯆꯤꯡꯅ ꯊꯧꯄꯥꯟꯇ ꯆꯤꯉꯥ ꯆꯤꯡꯗ ꯁꯣꯛꯅꯄꯄꯨ ꯉꯝꯗ꯭ꯔꯦ꯫ ꯑꯁꯤꯅꯤ꯫ ꯍꯟꯗꯛꯀꯤ ꯑꯁꯤꯗꯅ ꯑꯋꯥꯅ ꯂꯥꯛꯂꯤꯕ ꯂꯝꯕꯤꯁꯤ ꯑꯪꯒꯣ ꯆꯤꯡ ꯂꯥꯜꯂꯒ ꯑꯥꯏꯃꯣꯜ ꯆꯤꯡ ꯂꯝꯕꯤ ꯐꯥꯎꯔꯛꯇꯨꯅ ꯂꯥꯛꯄ, ꯃꯃꯥꯡꯗ ꯈ꯭ꯔꯤꯁꯇꯥꯕꯗ 1758ꯗ ꯑꯂꯥꯎ ꯄꯌꯥꯅ ꯂꯥꯛꯈꯤꯕ ꯂꯝꯕꯤ ꯑꯗꯨꯗꯅꯤ꯫ ꯑꯗꯨꯅꯅꯤ ꯀꯛꯆꯤꯡꯗ ꯊꯨꯡꯂꯔꯤꯕꯁꯤ꯫ ꯃꯇꯝꯁꯤꯗ ꯏꯕꯨꯡꯁꯤ ꯍꯤꯔꯥꯆꯟꯗ꯭ꯔꯅ ꯂꯨꯆꯤꯡꯕ ꯃꯩꯇꯩ ꯇꯥꯀꯨ ꯇꯦꯡꯒꯣꯟꯅ ꯊꯧꯕꯥꯜ ꯆꯤꯉꯥꯃꯥꯡꯗ, ꯍꯥꯏꯕꯗꯤ ꯊꯧꯕꯥꯜꯒꯤ ꯇꯣꯝꯖꯤꯡ ꯆꯤꯡꯃꯥꯡꯗ ꯁꯣꯛꯅꯈꯤꯕ ꯑꯁꯤꯅ ꯊꯧꯕꯥꯜ ꯇꯣꯝꯖꯤꯡꯗ ꯇꯦꯡꯒꯣꯜ ꯁꯥꯗꯨꯅ ꯂꯩ꯫ ꯀꯛꯆꯤꯡꯗ ꯊꯨꯡꯈꯤꯕ ꯑꯋꯥ ꯇꯦꯡꯒꯣꯜ ꯑꯆꯧꯕ ꯑꯁꯤꯅ ꯏꯝꯐꯥꯜ ꯂꯣꯝꯗ ꯍꯥꯏꯒꯠꯂꯛꯄ ꯃꯇꯝꯗ ꯂꯝꯕꯤꯗ ꯊꯠꯇꯨꯅ ꯂꯥꯟ ꯊꯦꯡꯅꯈꯤꯕꯅꯤ꯫ ꯑꯗꯨꯕꯨ ꯃꯩꯇꯩꯒꯤ ꯂꯥꯟꯃꯤ ꯂꯥꯂꯣꯏ ꯆꯥꯎꯔꯥꯛꯅ ꯄꯥꯕꯗ 1000ꯔꯣꯝ, ꯑꯗꯨꯒ ꯑꯋꯥꯒꯤ ꯂꯥꯂꯣꯏꯅ 10,000ꯅ ꯁꯥꯕ ꯈꯣꯡꯃꯤ, ꯁꯒꯣꯜ ꯂꯥꯟꯃꯤ, ꯀꯃꯜ ꯂꯥꯟꯃꯤ ꯑꯁꯤꯅꯆꯤꯡꯕ ꯌꯥꯎꯕꯗꯨꯅ ꯂꯝꯕꯥ ꯄꯥꯕ ꯍꯥꯏꯕꯁꯤ ꯑꯣꯏꯊꯣꯛꯇꯕꯅꯤ꯫ ꯌꯨꯔꯣꯄꯤꯌꯟ ꯃꯤꯂꯤꯇꯔꯤ ꯑꯣꯐꯤꯁꯥꯔꯁꯤꯡꯅ ꯇ꯭ꯔꯦꯅꯤꯡ ꯄꯤꯔꯕ ꯂꯥꯟꯃꯤꯁꯨ ꯌꯥꯎꯔꯦ꯫ ꯃꯔꯝ ꯑꯁꯤꯅ ꯏꯕꯨꯡꯁꯤ ꯍꯤꯔꯥꯆꯟꯗ꯭ꯔ ꯑꯃꯁꯨꯡ ꯃꯈꯣꯏꯒꯤ ꯂꯥꯂꯣꯏꯁꯤꯡꯗꯨ ꯁꯤꯍꯧꯗꯕ ꯃꯈꯩꯗꯤ ꯂꯥꯟꯐꯝ ꯊꯥꯗꯣꯛꯇꯨꯅ ꯃꯊ꯭ꯋꯥꯏ ꯍꯤꯡꯅꯕ ꯆꯦꯟꯕ ꯇꯥꯕꯅꯤ꯫ ꯏꯕꯨꯡꯁꯤ ꯍꯤꯔꯥꯆꯟꯗ꯭ꯔꯅ ꯅꯃꯥ ꯂꯩꯕꯥꯛꯀꯤꯗꯃꯛ ꯍꯦꯛꯇꯃꯛ ꯊꯋꯥꯏ ꯊꯥꯗꯣꯛꯄꯤꯒꯅꯨ, ꯅꯃꯥ ꯂꯩꯕꯥꯛꯇꯨꯒꯤꯗꯃꯛꯇ ꯍꯤꯡꯈꯣ ꯍꯥꯏꯕꯁꯤꯒꯤ ꯃꯈꯥꯗ ꯊꯧꯕꯥꯜ ꯇꯣꯝꯆꯤꯡ ꯆꯤꯉꯥꯒꯤ ꯂꯥꯟꯐꯝ ꯊꯥꯗꯣꯛꯇꯨꯅ ꯏꯝꯐꯥꯜ ꯀꯪꯂꯩꯗ ꯂꯩꯔꯤꯕ ꯇꯥꯀꯨ ꯇꯦꯡꯒꯣꯜꯒꯤ ꯑꯔꯣꯟꯕ ꯂꯥꯟꯁꯪꯗ ꯊꯨꯡꯂꯈꯤ ꯑꯃꯁꯨꯡ ꯂꯥꯛꯂꯤꯕ ꯌꯦꯛꯅꯕꯒꯤ ꯂꯥꯟꯃꯤ ꯃꯁꯤꯡ ꯑꯃꯁꯨꯡ ꯃꯇꯤꯛꯅꯆꯤꯡꯕꯒꯤ ꯃꯔꯝꯗ ꯄꯥꯎꯗꯝꯈꯤ꯫ ꯃꯈꯣꯏꯒꯤ ꯃꯔꯦꯞꯇꯒꯤ ꯍꯦꯟꯈ꯭ꯔꯕ ꯇꯧꯕ ꯉꯝꯂꯔꯣꯏꯗꯕ ꯈꯣꯡꯐꯝ ꯑꯗꯨꯗ ꯃꯥꯌꯣꯛ ꯌꯥꯔꯨꯕ ꯍꯥꯏꯕꯁꯤ ꯑꯁꯤꯡꯕ ꯅꯠꯇꯦ ꯍꯥꯏꯕꯁꯤ ꯈꯟꯅꯗꯨꯅ ꯑꯍꯣꯡꯕ ꯂꯥꯟꯒꯤ ꯐꯤꯕꯝ ꯑꯃ ꯄꯨꯔꯛꯇꯨꯅ ꯃꯈꯣꯏꯒꯤ ꯐꯤꯔꯦꯞ ꯁꯦꯝ ꯁꯥꯅꯕ ꯌꯥꯅꯈꯤ꯫ ꯃꯔꯝ ꯑꯁꯤꯅ ꯏꯕꯨꯡꯁꯤ ꯍꯤꯔꯥꯆꯟꯗ꯭ꯔ ꯑꯃꯁꯨꯡ ꯏꯕꯨꯡꯁꯤ ꯌꯨꯝꯖꯥꯎ ꯇꯥꯕ ꯃꯅꯤꯄꯨꯔ ꯊꯥꯗꯣꯛꯇꯨꯅ ꯀꯁꯥꯔ ꯂꯩꯕꯥꯛꯇ ꯈꯣꯡꯁꯥꯟꯈꯤ꯫ ꯃꯈꯣꯏ ꯑꯅꯤꯅ ꯌꯦꯛꯅ ꯃꯥꯌꯣꯡ ꯌꯥꯔꯝꯕꯁꯤ ꯊꯥ 8ꯅꯤ꯫ ꯏꯕꯨꯡꯁꯤ ꯍꯤꯔꯥꯆꯟꯗ꯭ꯔꯅ ꯃꯩꯇ꯭ꯔꯕꯥꯒ ꯊꯥꯗꯣꯛꯈꯤꯕꯒ ꯂꯣꯏꯅꯅ ꯃꯩꯇ꯭ꯔꯕꯥꯒ ꯑꯃꯨꯛ ꯍꯟꯅ ꯑꯋꯥꯒꯤ ꯃꯈꯨꯠꯇ ꯇꯥꯍꯧꯔꯦ꯫ ꯑꯋꯥꯁꯤꯡꯒꯤ ꯑꯣꯠꯄ ꯅꯩꯕꯗꯨ ꯑꯃꯨꯛ ꯆꯠꯊꯕ ꯍꯧꯔꯛꯂꯦ꯫ ꯑꯁꯨꯝꯅ ꯄꯣꯏꯅꯨ ꯋꯥꯛꯆꯤꯡ ꯑꯃꯁꯨꯡ ꯐꯥꯏꯔꯦꯟ ꯊꯥꯒꯤ 8ꯅꯤ ꯄꯥꯟꯕ ꯐꯥꯎꯕ ꯑꯋꯥꯒꯤ ꯂꯥꯟꯖꯤꯡꯂꯦꯟ ꯑꯅꯤ, ꯄꯈꯥꯟꯋꯨꯟ ꯑꯃꯁꯨꯡ ꯀꯅꯦꯋꯨꯟ ꯑꯅꯤꯅ ꯂꯩꯕꯥꯛ ꯃꯄꯨ ꯑꯣꯏꯅ ꯄꯥꯜꯂꯝꯃꯤ꯫ ꯍꯥꯏꯔꯤꯕ ꯆꯍꯤꯁꯤꯒꯤ ꯐꯥꯏꯔꯦꯟ ꯊꯥꯒꯤ 9ꯅꯤ ꯅꯣꯡꯃꯥꯏꯖꯤꯡ ꯅꯨꯃꯤꯠꯇ ꯑꯋꯥꯒꯤ ꯂꯥꯟꯖꯤꯡꯂꯦꯟ ꯑꯅꯤꯅ ꯂꯥꯏꯐꯝ ꯂꯥꯛꯄ ꯑꯣꯏꯔꯝꯕ ꯍꯨꯏꯗ꯭ꯔꯣꯝ ꯁꯥꯒꯩꯒꯤ ꯁꯨꯕꯣꯟ ꯀꯧꯕꯕꯨ ꯃꯈꯣꯏꯒꯤ ꯃꯈꯥꯗ ꯃꯩꯇ꯭ꯔꯕꯥꯛꯄꯨ ꯉꯥꯛꯅꯕ ꯅꯤꯡꯊꯧ ꯑꯣꯏꯍꯜꯂꯝꯃꯤ꯫ ꯑꯗꯨꯒ ꯂꯥꯟꯖꯤꯡꯂꯦꯟ ꯑꯅꯤ ꯑꯁꯤ ꯃꯈꯣꯏ ꯑꯋꯥꯅ ꯑꯁꯣꯝꯗ ꯁꯣꯛꯅꯔꯤꯕ ꯂꯥꯟ ꯑꯇꯩ ꯑꯇꯩ ꯃꯔꯝꯁꯤꯡꯗꯒꯤ ꯃꯔꯩꯄꯥꯛ ꯃꯌꯨꯝ ꯂꯝꯗꯝ ꯉꯥꯛ ꯁꯦꯟꯕꯒꯤ ꯃꯊꯧ ꯂꯥꯛꯄꯗꯒꯤ ꯃꯈꯣꯏꯒꯤ ꯂꯥꯟꯃꯤꯁꯤꯡ ꯑꯌꯥꯝꯕ ꯁꯔꯨꯛꯀ ꯃꯩꯇꯩ ꯂꯥꯟꯐꯥ ꯂꯥꯈ 3ꯒ ꯄꯨꯗꯨꯅ ꯐꯥꯏꯔꯦꯟꯒꯤ 9ꯅꯤ ꯅꯣꯡꯃꯥꯏꯖꯤꯡ ꯅꯨꯃꯤꯠꯇ ꯏꯝꯐꯥꯜ ꯊꯥꯗꯣꯛꯈꯤ꯫ ꯃꯩꯗ꯭ꯔꯕꯥꯒꯇ ꯇꯧꯔꯤꯕ ꯏꯔꯥꯡ ꯄꯨꯝꯅꯃꯛ ꯑꯁꯤꯒꯤ ꯏ-ꯄꯥꯎ ꯄꯨꯝꯅꯃꯛ ꯆꯤꯊꯗꯅ ꯆꯦꯛꯁꯤꯟꯅ ꯂꯧꯔꯤꯕ ꯏꯕꯨꯡꯁꯤ ꯍꯤꯔꯥꯆꯟꯗ꯭ꯔ, ꯑꯋꯥ ꯂꯥꯟꯖꯤꯡꯂꯦꯟ ꯑꯅꯤꯅ ꯏꯝꯐꯥꯜ ꯍꯦꯛ ꯊꯥꯗꯣꯛꯈꯤꯕꯒ ꯏꯝꯐꯥꯜ ꯀꯪꯂꯩꯒꯤ ꯃꯆꯤ ꯑꯃꯗ ꯊꯨꯡꯂꯛꯈꯤ꯫ ꯍꯨꯏꯗ꯭ꯔꯣꯝꯕ ꯁꯨꯕꯣꯟꯅ ꯃꯁꯥꯒꯤ ꯍꯛ ꯅꯠꯇꯕꯗ ꯑꯋꯥꯅ ꯅꯤꯡꯊꯧ ꯍꯥꯞꯄꯒꯤ ꯍꯪꯂꯥꯏ ꯅꯤꯡꯊꯧ ꯑꯣꯏꯔꯤꯕ ꯑꯁꯤꯕꯨ ꯇꯥꯟꯊꯣꯛꯅꯕꯒꯤꯗꯃꯛ ꯃꯍꯥꯛꯀꯤ ꯍꯥꯟꯅꯒꯤ ꯇꯥꯀꯨ ꯇꯦꯡꯒꯣꯜꯒꯤ ꯂꯥꯟꯃꯤꯁꯤꯡ ꯊꯤꯗꯨꯅ ꯐꯥꯏꯔꯦꯟꯒꯤ 9ꯅꯤ ꯅꯣꯡꯃꯥꯏꯖꯤꯡꯗꯒꯤ ꯊꯣꯝꯖꯤꯜꯂꯛꯈꯤ꯫ ꯍꯥꯟꯅ ꯁꯥꯒꯠꯇꯨꯅ ꯂꯩꯈ꯭ꯔꯕ ꯇꯦꯡꯒꯣꯜꯅꯤꯅ ꯃꯅꯥ ꯃꯅꯤꯟꯗ ꯇꯥꯕꯗ ꯍꯦꯛꯇ ꯄꯨꯟꯁꯤꯟꯅꯔꯛꯈꯤ꯫ ꯍꯥꯏꯔꯤꯕ ꯇꯥꯀꯨ ꯇꯦꯡꯒꯣꯜ, ꯇꯥꯀꯨ ꯅꯤꯡꯊꯧꯅ ꯂꯨꯆꯤꯡꯕ ꯑꯁꯤꯅ ꯐꯥꯏꯔꯦꯟ ꯊꯥꯒꯤ 12ꯅꯤ ꯄꯥꯟꯕ ꯌꯨꯝꯁꯀꯩꯁ ꯅꯨꯃꯤꯠꯇ ꯍꯨꯏꯗ꯭ꯔꯣꯝꯕ ꯁꯨꯕꯣꯟꯒꯤ ꯂꯥꯟꯃꯤꯁꯤꯡꯒꯤ ꯃꯈꯨꯠꯇ ꯈꯨꯠ ꯊꯥꯗꯨꯅ ꯂꯥꯟ ꯁꯣꯛꯅꯈꯤ꯫ ꯂꯥꯟ ꯑꯁꯤꯗ ꯁꯨꯕꯣꯟ ꯍꯤꯔꯥꯆꯟꯗ꯭ꯔꯒꯤ ꯃꯈꯨꯠꯇ ꯃꯥꯏꯊꯤꯕ ꯐꯪꯈꯤ꯫ ꯑꯗꯨꯕꯨ ꯍꯤꯔꯥꯆꯟꯗ꯭ꯔꯅ ꯃꯊ꯭ꯋꯥꯏ ꯍꯠꯄꯤꯗꯅ ꯋꯥꯔꯛꯐꯝ ꯊꯣꯛꯄꯒꯤ ꯍꯥꯏꯐꯝ ꯊꯣꯛꯄ ꯑꯗꯨꯗꯪ ꯍꯥꯏꯔꯒ ꯂꯩꯍꯟꯈꯤ꯫ ꯌꯨꯝꯖꯥꯎ ꯇꯥꯕ ꯃꯅꯤꯄꯨꯔꯗ ꯖꯣꯔꯖꯤꯠ ꯃꯍꯥꯔꯥꯖꯀꯤ ꯃꯤ ꯑꯣꯏꯗꯨꯅ ꯂꯩꯕꯥꯛꯀꯤ ꯐꯤꯕꯝ ꯌꯦꯡꯕ ꯂꯥꯛꯈꯤꯕꯅꯤ꯫ ꯃꯍꯥꯛꯅ ꯃꯅꯤꯄꯨꯔꯗ ꯊꯥ 8-9 ꯂꯣꯝ ꯂꯩꯗꯨꯅ ꯃꯔꯩꯄꯥꯛ ꯅꯤꯡꯕ ꯁꯥꯖꯤꯟꯅꯗꯨꯅ ꯍꯤꯔꯥꯆꯟꯗ꯭ꯔꯗ ꯅꯞꯇꯨꯅ ꯑꯃꯨꯛꯇꯪ ꯃꯩꯇꯩ ꯅꯤꯡꯊꯧꯒꯤ ꯐꯝꯕꯥꯜ ꯀꯥꯒꯦ ꯍꯥꯏꯗꯨꯅ ꯂꯨꯝꯗꯨꯅ ꯂꯩꯔꯛꯄꯅꯤ꯫ ꯑꯗꯨꯕꯨ ꯑꯋꯥ ꯁꯦꯅꯥꯄꯇꯤ ꯄꯈꯥꯟꯉꯨꯟꯅ ꯑꯆꯧꯕ ꯂꯥꯟꯃꯤ ꯇꯦꯡꯒꯣꯜ ꯄꯨꯗꯨꯅ ꯂꯥꯛꯄꯗꯒꯤ ꯃꯍꯥꯛ ꯃꯅꯤꯄꯨꯔꯗ ꯂꯩꯔꯕꯗꯤ ꯍꯤꯡꯂꯔꯣꯏ ꯍꯥꯏꯗꯨꯅ ꯀꯁꯥꯔꯗ ꯑꯃꯨꯛ ꯆꯦꯜꯂꯛꯄꯅꯤ꯫ ꯈꯣꯡꯐꯝꯁꯤꯗ ꯃꯍꯥꯛꯅ ꯖꯣꯔꯖꯤꯠꯇ ꯑꯃꯨꯛ ꯆꯪꯖꯔꯨꯔꯕꯗꯤ ꯃꯊꯣꯡ ꯃꯔꯝ ꯀꯌꯥ ꯆꯥꯔꯔꯣꯏ ꯍꯥꯏꯕꯁꯤ ꯃꯁꯥꯅ ꯈꯪꯖꯗꯨꯅ ꯃꯁꯥꯒꯤ ꯑꯣꯏꯖꯕ ꯊꯤꯕꯗ ꯍꯂꯦꯡꯗ꯭ꯔꯕ ꯌꯨꯝꯖꯥꯎ ꯇꯥꯕꯗꯨ ꯑꯃꯨꯛ ꯒꯝꯚꯤꯔ ꯁꯤꯡꯒꯤ ꯃꯅꯥꯛꯇ ꯅꯝꯊꯥꯛ ꯇꯧꯅꯕꯒꯤꯗꯃꯛ ꯆꯪꯖꯔꯛꯂꯦ꯫ ꯀꯁꯥꯔꯗ ꯒꯝꯚꯤꯔ ꯁꯤꯡꯁꯨ ꯑꯋꯥꯒꯤ ꯈꯣꯡꯆꯠ ꯈꯣꯡꯊꯥꯡꯅꯆꯤꯡꯕꯒꯤ ꯏ-ꯄꯥꯎ ꯄꯨꯝꯅꯃꯛ ꯂꯧꯗꯨꯅ ꯂꯩꯔꯤꯕꯅꯤ꯫ ꯑꯃꯁꯨꯡ ꯂꯥꯏꯐꯝ ꯂꯥꯛꯄ ꯁꯨꯕꯣꯟꯕꯨ ꯑꯋꯥ ꯁꯦꯅꯥꯄꯇꯤ ꯑꯅꯤꯅ ꯃꯩꯇꯩ ꯅꯤꯡꯊꯧ ꯍꯥꯞꯂꯝꯂꯒ ꯃꯔꯩꯄꯥꯛꯇ ꯍꯟꯈ꯭ꯔꯦ ꯍꯥꯏꯕ ꯄꯥꯎꯁꯤ ꯐꯪꯂꯝꯃꯤ꯫ ꯃꯔꯝ ꯑꯁꯤꯅ ꯃꯍꯥꯛꯅ ꯏꯕꯨꯡꯁꯤ ꯌꯨꯝꯖꯥꯎ ꯇꯥꯕꯒꯤ ꯐꯠꯇ꯭ꯔꯕ ꯄꯨꯛꯆꯦꯜ ꯑꯗꯨꯕꯨꯗꯤ ꯈꯪꯗꯕꯅ ꯒꯝꯚꯤꯔ ꯁꯤꯡꯒꯤ ꯂꯥꯟꯃꯤ ꯈꯨꯠꯁꯨ ꯈꯨꯠꯂꯥꯏꯅꯆꯤꯡꯕ ꯄꯤꯗꯨꯅ ꯂꯥꯏꯐꯝ ꯂꯥꯛꯄ ꯁꯨꯕꯣꯟꯕꯨ ꯇꯥꯟꯊꯣꯛꯂꯨꯅꯕ ꯄꯥꯈꯣꯟ ꯊꯥꯔꯛꯈꯤ꯫ ꯏꯕꯨꯡꯁꯤ ꯌꯨꯝꯖꯥꯎ ꯇꯥꯕꯅ ꯇꯣꯡꯖꯩ ꯂꯝꯕꯤꯗ ꯂꯥꯛꯂꯒ ꯐꯥꯏꯔꯦꯟ ꯊꯥꯒꯤ 14ꯅꯤ ꯄꯥꯟꯕ ꯏꯔꯥꯏ ꯅꯨꯃꯤꯠꯇ ꯃꯥꯛꯂꯪꯗ ꯊꯨꯡꯂꯛꯈꯤ꯫ ꯃꯍꯥꯛꯄꯨ ꯄꯥꯡꯊꯣꯛꯂꯨꯆꯣ ꯍꯥꯏꯅ ꯊꯥꯔꯛꯂꯤꯕ ꯊꯕꯛ ꯑꯗꯨꯗꯤ ꯏꯕꯨꯡꯁꯤ ꯍꯤꯔꯥꯆꯟꯗ꯭ꯔꯅ ꯍꯥꯟꯅ ꯄꯥꯡꯊꯣꯛꯇꯨꯅ ꯂꯣꯏꯈ꯭ꯔꯕ ꯊꯕꯛꯅꯤ꯫ ꯏꯕꯨꯡꯁꯤ ꯍꯤꯔꯥꯆꯟꯗ꯭ꯔ, ꯊꯃꯣꯏ ꯁꯦꯞꯇ꯭ꯔꯕ ꯇꯥꯀꯨ ꯅꯤꯡꯊꯧꯗꯨꯅ ꯏꯕꯨꯡꯁꯤ ꯌꯨꯝꯖꯥꯎ ꯇꯥꯕ ꯂꯥꯛꯂꯦ ꯍꯥꯏꯕꯁꯤ ꯇꯥꯕꯗ ꯌꯥꯝꯅ ꯍꯔꯥꯎꯈꯤ꯫ ꯃꯔꯩꯕꯥꯛ ꯁꯣꯏꯗꯅ ꯍꯟꯗꯣꯛꯂꯒꯅꯤ ꯍꯥꯏꯕꯒꯤ ꯃꯪ ꯐꯥꯎꯕ ꯃꯪꯕꯒꯨꯝ ꯂꯥꯏꯐꯝ ꯂꯥꯛꯄ ꯍꯨꯏꯗ꯭ꯔꯣꯝꯕ ꯁꯨꯕꯣꯟ ꯄꯨꯗꯨꯅ ꯌꯨꯝꯖꯥꯎ ꯇꯥꯕꯕꯨ ꯑꯣꯛꯄ ꯃꯥꯛꯂꯪꯗ ꯂꯥꯛꯈꯤ꯫ ꯍꯥꯏꯔꯤꯕ ꯃꯇꯥꯡ ꯑꯁꯤ ꯐꯥꯎꯕꯗꯪꯅꯤ ꯇꯥꯀꯨ ꯅꯤꯡꯊꯧ ꯅꯠꯇ꯭ꯔꯒ ꯍꯤꯔꯥꯆꯟꯗ꯭ꯔꯕꯨ ꯆꯩꯊꯥꯔꯣꯜ ꯀꯨꯝꯕꯥꯕꯗ ꯄꯜꯂꯝꯕꯁꯤ꯫ ꯍꯥꯏꯔꯤꯕ ꯃꯇꯝ ꯑꯁꯤ ꯈ꯭ꯔꯤꯁꯇꯥꯕꯗ 1821ꯒꯤ ꯐꯦꯕ꯭ꯔꯨꯋꯥꯔꯤ ꯂꯣꯏꯁꯤꯜꯂꯛꯄ, ꯃꯥꯔꯆ ꯍꯧꯒꯠꯂꯛꯄꯗꯅꯤ꯫ ꯄꯥꯈꯣꯜ ꯂꯥꯛꯂꯤꯕ ꯏꯕꯨꯡꯁꯤ ꯌꯨꯝꯖꯥꯎ ꯇꯥꯕꯅ ꯃꯥꯒꯤ ꯊꯕꯛꯇꯨ ꯃꯤꯅ ꯄꯥꯡꯊꯣꯛꯄꯤꯔꯝꯂꯕ ꯑꯗꯨꯗ ꯃꯁꯥ ꯀꯣꯝꯂꯦ꯫ ꯑꯗꯨꯒ ꯃꯍꯥꯛꯅ ꯃꯥꯛꯂꯪꯗ ꯊꯨꯡꯂꯕ ꯃꯇꯨꯡ ꯅꯨꯃꯤꯠ ꯅꯤꯅꯤ ꯁꯨꯕꯗ ꯀꯪꯂꯥ ꯀꯣꯅꯨꯡꯂꯦꯟꯗ ꯆꯪꯈꯤ꯫ ꯅꯨꯃꯤꯠꯁꯤ ꯅꯣꯡꯃꯥꯏꯖꯤꯡ ꯅꯨꯃꯤꯠꯅꯤ꯫ ꯅꯨꯃꯤꯠ ꯐꯕ ꯐꯠꯇꯕꯒꯤ ꯋꯥꯐꯝ ꯊꯤꯈꯤꯗꯦ꯫ ꯅꯤꯡꯊꯧ ꯐꯝꯕꯥꯜ ꯀꯥꯈꯤ, ꯅꯤꯡꯊꯧ ꯑꯣꯏꯈꯤ꯫ ꯃꯇꯥꯡ ꯑꯁꯤꯗ ꯍꯤꯔꯥꯆꯟꯗ꯭ꯔ ꯑꯃꯁꯨꯡ ꯍꯨꯏꯗ꯭ꯔꯣꯝꯕ ꯁꯨꯕꯣꯟ ꯂꯣꯏꯅꯕꯗꯤ ꯃꯥꯜꯍꯜꯂꯤ꯫ ꯑꯗꯨꯕꯨ ꯃꯈꯣꯏꯒꯤ ꯋꯥꯗꯤ ꯆꯩꯊꯥꯔꯣꯜ ꯀꯨꯝꯕꯥꯕꯗ ꯁꯨꯛꯄꯟ ꯄꯟꯗꯦ꯫ ꯃꯅꯤꯄꯨꯔꯗ ꯇꯧꯅꯔꯤꯕ ꯌꯨꯝꯗꯥꯡꯕꯅ ꯀꯩꯅꯥꯕ ꯄꯥꯈꯣꯟ ꯆꯠꯈ꯭ꯔꯒ ꯐꯝꯕꯥꯜ ꯇꯣꯡꯁꯤꯜꯂꯕꯒꯤ ꯋꯥꯔꯤꯁꯤ ꯀꯁꯥꯔ ꯂꯩꯕꯥꯛ ꯌꯧꯈꯤ꯫ ꯄꯥꯈꯣꯟ ꯊꯥꯔꯛꯂꯤꯕ ꯃꯤꯁꯤꯁꯨ ꯅꯤꯡꯊꯧ ꯐꯝꯕꯥꯜꯒꯤ ꯋꯥꯊꯣꯛꯀꯤ ꯃꯃꯤꯡ ꯂꯩꯔꯕ ꯃꯤꯁꯛꯅꯤ꯫ ꯃꯥꯒꯤꯅꯤ ꯈꯟꯗꯨꯅ ꯄꯥꯈꯣꯟ ꯊꯥꯔꯨꯕꯗꯨꯅ ꯃꯥꯒꯤ ꯃꯄꯣꯠꯇꯨ ꯄꯥꯏꯁꯤꯜꯂꯛꯄ ꯑꯗꯨꯗꯗꯤ ꯄꯥꯈꯣꯟ ꯆꯠꯈ꯭ꯔꯤꯕ ꯃꯤꯗꯨꯒꯤ ꯈꯣꯡꯒꯨꯜ ꯂꯤꯕ ꯃꯊꯧ ꯇꯥꯔꯦ ꯍꯥꯏꯕꯁꯤ ꯁꯦꯡꯅ ꯈꯪꯂꯦ꯫ ꯑꯃꯔꯣꯝꯗ ꯌꯨꯝꯖꯥꯎ ꯇꯥꯕꯅ ꯃꯩꯇꯩ ꯅꯤꯡꯊꯧ ꯑꯣꯏꯅ ꯂꯩꯔꯛꯂꯤꯕꯁꯤ ꯊꯥ 2ꯒ ꯅꯨꯃꯤꯠ 9ꯅꯤ ꯐꯥꯈ꯭ꯔꯦ꯫ ꯏꯕꯨꯡꯁꯤ ꯒꯝꯚꯤꯔ ꯁꯤꯡ, ꯄꯥꯈꯣꯟ ꯊꯥꯔꯛꯂꯤꯕ ꯃꯄꯨ ꯑꯗꯨꯅ ꯀꯁꯥꯔꯗꯒꯤ ꯊꯣꯛꯂꯛꯇꯨꯅ ꯃꯩꯇꯩꯒꯤ ꯀꯣꯅꯨꯡꯂꯦꯟ ꯀꯪꯂꯥꯔꯣꯝꯗ ꯂꯥꯛꯂꯦ ꯍꯥꯏꯕꯒꯤ ꯄꯥꯎ ꯍꯦꯛ ꯐꯪꯕꯒ, ꯄꯥꯈꯣꯟ ꯂꯥꯛꯂꯒ ꯃꯄꯨ ꯁꯥꯔꯝꯕ ꯁꯗꯨꯡ ꯂꯧꯑꯣꯟꯕꯗꯨ ꯃꯐꯤ ꯌꯣꯝꯈ꯭ꯔꯦ꯫ ꯃꯆꯦꯅ ꯃꯌꯥꯡ ꯂꯩꯕꯥꯛꯀꯤ ꯃꯍꯥꯔꯥꯅꯤ ꯑꯣꯏ ꯍꯥꯏꯗꯨꯅꯁꯨ ꯑꯗꯣꯝꯗ ꯆꯠꯂꯨꯔꯕꯗꯤ ꯈꯨꯗꯣꯡ ꯊꯤꯅꯤꯡꯉꯥꯏ ꯑꯣꯏꯕꯅꯤꯅ ꯑꯋꯥꯁꯤꯡꯗ ꯑꯃꯨꯛ ꯅꯝꯊꯥꯛ ꯂꯥꯡ ꯊꯥꯛꯂꯨꯒꯦ ꯍꯥꯏꯗꯨꯅ ꯑꯋꯥ ꯂꯩꯕꯥꯛꯇ ꯆꯪꯈꯤ꯫ ꯃꯇꯝꯁꯤꯗꯒꯤ ꯑꯋꯥ ꯂꯩꯕꯥꯛꯇ ꯈꯨꯟꯗꯥꯔꯒ ꯕꯗꯥꯎ ꯄꯌꯥ ꯅꯤꯡꯊꯧꯔꯦꯜꯅ ꯑꯋꯥ ꯂꯩꯕꯥꯛꯇ ꯂꯤꯡꯈꯠꯈꯤꯕ ꯃꯩꯇꯩ ꯁꯒꯣꯜ ꯂꯥꯟꯃꯤꯒꯤ ꯀꯃꯥꯟꯗꯔ ꯑꯣꯏꯅ ꯆꯍꯤ ꯑꯁꯤꯃꯛꯇꯗꯒꯤ ꯂꯩꯈꯤ꯫ ꯄꯥꯈꯣꯟ ꯊꯥꯔꯛꯈꯤꯕ ꯏꯕꯨꯡ ꯁ꯭ꯔꯤ ꯒꯝꯚꯤꯔ ꯁꯤꯡꯅ ꯊꯥ 10ꯔꯣꯝ ꯃꯅꯤꯄꯨꯔꯒꯤ ꯅꯤꯡꯊꯧ ꯑꯣꯏꯔꯝꯃꯤ꯫ ꯍꯥꯏꯔꯤꯕ ꯃꯇꯝ ꯑꯁꯤꯗꯁꯨ ꯃꯩꯗꯤꯡ ꯎꯆꯥ ꯍꯤꯔꯥꯆꯟꯗ꯭ꯔꯒꯤ ꯋꯥꯐꯝꯁꯤ ꯋꯥꯍꯩ ꯑꯃꯠꯇ ꯐꯥꯎꯕ ꯆꯩꯊꯥꯔꯣꯜ ꯀꯨꯝꯕꯥꯕꯗ ꯄꯟꯗ꯭ꯔꯦ꯫ ꯑꯁꯨꯝꯅ ꯏꯕꯨꯡ ꯁ꯭ꯔꯤ ꯖꯣꯏ, ꯃꯩꯗꯤꯡꯎ ꯖꯗꯨ ꯁꯤꯡ, ꯃꯩꯗꯤꯡꯎ ꯔꯥꯘꯕ ꯁꯤꯡ ꯑꯃꯁꯨꯡ ꯃꯩꯗꯤꯡꯎ ꯅꯣꯡꯆꯨꯞ ꯂꯝꯒꯥꯏ ꯉꯝꯕ ꯚꯗ꯭ꯔ ꯁꯤꯡ ꯑꯋꯥꯅ ꯅꯤꯡꯊꯧ ꯍꯥꯞꯇꯨꯅ ꯈ꯭ꯔꯤꯁꯇꯥꯕꯗ 1825ꯒꯤ ꯖꯨꯟꯒꯤ ꯇꯥꯡ 11 ꯊꯥꯡꯖ ꯅꯨꯃꯤꯠ ꯐꯥꯎꯕ ꯄꯥꯟꯈꯤ꯫ ꯃꯁꯤꯒꯤ ꯃꯈꯥ ꯇꯥꯔꯛꯄꯗ ꯔꯥꯖꯥ ꯒꯝꯚꯤꯔ ꯁꯤꯡ, ꯃꯍꯥꯛꯀꯤ ꯂꯦꯚꯤ ꯀꯃꯥꯟꯗꯔ ꯑꯣꯐꯤꯁꯥꯔ ꯅꯔꯁꯤꯡ ꯑꯃꯁꯨꯡ ꯔꯥꯖꯥ ꯒꯝꯚꯤꯔ ꯁꯤꯡꯒꯤ ꯂꯦꯚꯤ ꯈꯣꯡꯃꯤ 500, ꯁꯒꯣꯜ ꯂꯥꯟꯃꯤ 40, ꯃꯈꯣꯏꯒꯤ ꯑꯣꯐꯤꯁꯥꯔ ꯃꯔꯤ ꯑꯃꯁꯨꯡ British officer lieutenant R.B. ꯄꯦꯝꯕꯔꯇꯟ ꯌꯥꯎꯅ ꯂꯥꯛꯇꯨꯅ ꯃꯅꯤꯄꯨꯔ ꯂꯩꯃꯥꯏꯗꯒꯤ ꯑꯋꯥꯁꯤꯡꯕꯨ ꯄꯨꯝꯇꯥꯟ ꯇꯥꯟꯊꯣꯛꯈꯤꯗꯨꯅ ꯃꯈꯣꯏꯒꯤ ꯈꯣꯡꯒꯨꯜ ꯃꯨꯊꯠꯈꯤ꯫ ꯏꯕꯨꯡ ꯁ꯭ꯔꯤ ꯍꯤꯔꯥꯆꯟꯗ꯭ꯔ ꯈꯣꯡꯖꯥꯏ ꯈꯨꯟ ꯊꯌꯣꯡꯗꯒꯤ ꯇꯝꯄꯥꯛꯇ ꯀꯨꯝꯊꯔꯛꯇꯨꯅ ꯃꯩꯇꯩ ꯂꯩꯃꯒꯤ ꯃꯆꯥꯁꯤꯡꯕꯨ ꯇꯝꯊꯤꯔꯕ ꯑꯋꯥꯁꯤꯡꯒꯤ ꯃꯤꯑꯣꯠ ꯃꯤꯅꯩꯗꯒꯤ ꯀꯟꯅꯕ ꯑꯃꯁꯨꯡ ꯉꯥꯛ ꯁꯦꯟꯅꯕ ꯃꯁꯥꯒꯤ ꯆꯍꯤ 21 ꯊꯥ 9 ꯅꯨꯃꯤꯠ 28ꯅꯤꯗꯒꯤ ꯊꯧꯗꯥꯡ ꯂꯧꯔꯛꯈꯤꯕꯅꯤ꯫ ꯃꯍꯥꯛꯀꯤ ꯊꯧꯗꯣꯛ ꯋꯥꯊꯣꯛꯀꯤ ꯄꯔꯤꯡꯗ ꯈ꯭ꯋꯥꯏꯗꯒꯤ ꯏꯔꯣꯏ ꯂꯣꯏꯕꯗ ꯄꯜꯂꯝꯕꯁꯤ ꯁꯣꯛ 1742ꯒꯤ ꯐꯥꯏꯔꯦꯟꯒꯤ 14ꯅꯤ ꯄꯥꯟꯕ ꯏꯔꯥꯏ ꯅꯨꯃꯤꯠ, ꯃꯁꯥꯒꯤ ꯆꯍꯤ 22, ꯊꯥ 8, ꯅꯨꯃꯤꯠ 7ꯅꯤ ꯁꯨꯕ ꯑꯁꯤꯅꯤ꯫ ꯃꯁꯤꯒꯤ ꯃꯈꯥ ꯇꯥꯔꯛꯄꯗ ꯃꯥꯜꯍꯟꯕ ꯋꯥꯍꯩꯅ ꯁꯝꯖꯤꯟꯕ ꯅꯨꯃꯤꯠ ꯅꯤꯅꯤ ꯈꯛꯇꯒꯤ ꯃꯇꯝꯗꯅꯤ꯫ ꯍꯥꯏꯔꯤꯕꯁꯤꯒꯤ ꯃꯇꯨꯡꯗꯗꯤ ꯃꯍꯥꯛ ꯀꯗꯥꯏꯗ ꯆꯠꯈꯤꯕ, ꯀꯔꯤ ꯇꯧꯔꯤꯕ, ꯀꯔꯝ ꯇꯧꯈ꯭ꯔꯕ ꯍꯥꯏꯕꯅꯆꯤꯡꯕ ꯋꯥꯐꯝ ꯑꯃꯠꯇ ꯂꯩꯇꯦ꯫ ꯃꯁꯤ ꯆꯩꯊꯥꯔꯣꯜ ꯀꯨꯝꯕꯥꯕ ꯆꯟꯈꯠꯂꯤꯕ ꯃꯤꯁꯤꯡ ꯑꯗꯨꯅ ꯈꯪꯈꯤꯗꯗꯨꯅ ꯇꯧꯕ ꯃꯥꯟꯗꯦ꯫ ꯂꯣꯠꯀꯦ ꯄꯜꯂꯣꯏ ꯍꯥꯏꯗꯨꯅ ꯄꯟꯗꯕꯅꯤ꯫ ꯑꯃꯔꯣꯝꯗ ꯑꯁꯨꯝꯅ ꯄꯜꯂꯝꯕꯗꯒꯤ ꯄꯟꯈꯤꯗꯕꯁꯤ ꯑꯌꯥꯝꯕ ꯃꯇꯝꯗ ꯃꯁꯥ ꯂꯩꯈꯤꯗꯕ ꯃꯤꯑꯣꯏꯁꯤꯡꯗ ꯑꯌꯥꯝꯕ ꯇꯧꯅꯩ꯫ ꯑꯗꯨꯒ ꯃꯩꯗꯤꯡ ꯎꯆꯥ ꯍꯤꯔꯥꯆꯟꯗ꯭ꯔꯒꯤ ꯃꯔꯝꯗ ꯄꯜꯂꯣꯏ ꯍꯥꯏꯗꯨꯅ ꯄꯜꯂꯝꯗꯕ ꯑꯁꯤꯒꯨꯝꯕ ꯂꯝꯗꯥꯡ ꯑꯃꯗꯤ ꯄꯨꯈ꯭ꯔꯟꯕ ꯇꯥꯡꯈꯣꯝꯕꯒꯤ ꯀꯨꯝ ꯁꯣꯛ 1752 ꯐꯥꯏꯔꯦꯟ ꯊꯥ, 28ꯅꯤ ꯁꯒꯣꯜꯁꯦꯟꯗ ꯂꯝꯕꯣꯏꯕ ꯃꯤꯔꯩꯄꯥꯛꯆꯥ ꯆꯥꯡꯀꯣꯟ ꯀꯧꯕ ꯑꯃꯅ ꯅꯤꯡꯊꯧ ꯃꯆꯥ ꯈ꯭ꯋꯥꯏꯔꯥꯛꯄꯅꯦ ꯍꯥꯏꯗꯨꯅ ꯃꯩꯇꯩ ꯃꯆꯥꯒ ꯃꯥꯟꯅꯗꯨꯅ ꯅꯣꯡꯉꯥꯜꯂꯝꯗꯥꯏꯗ ꯀꯣꯅꯨꯡ ꯆꯪꯉꯦ꯫ 29ꯅꯤ ꯏꯔꯥꯏꯗ ꯏꯕꯨꯡꯆꯥ ꯁꯦꯅꯥꯄꯇꯤ, ꯑꯉꯣꯝꯆꯥ ꯂꯨꯋꯥꯡꯄ, ꯍꯥꯎꯄꯝ ꯄꯤꯅꯣꯇꯥ ꯑꯍꯨꯝꯅ ꯆꯥꯡꯀꯣꯡ ꯈꯣꯡꯇꯦꯛꯄꯕꯨ ꯐꯥꯔꯦ꯫ ꯁ꯭ꯔꯤꯖꯨꯠ ꯃꯍꯥꯔꯥꯖꯁꯨ ꯊꯨꯡꯂꯩꯌꯦ꯫ ꯆꯥꯡꯀꯣꯟꯄꯨꯗꯤ ꯂꯩꯁꯥꯡ ꯍꯤꯗꯦꯟꯗ ꯁꯒꯥꯏ ꯁꯥꯅ ꯍꯥꯠꯂꯦ꯫ ꯋꯥꯡꯈꯩꯔꯥꯛꯄ ꯆꯤꯡꯈꯨꯗꯤ ꯃꯌꯥꯡꯂꯝ ꯆꯦꯟꯈꯤꯌꯦ꯫ ꯆꯤꯡꯀꯥꯄꯝ ꯃꯍꯥꯔꯥꯅꯤꯇꯤ ꯋꯥꯀꯣꯡꯉꯦ꯫ ꯑꯁꯤꯅꯤ꯫ ꯍꯥꯏꯔꯤꯕ ꯆꯥꯀꯣꯡꯁꯤ ꯀꯅꯥꯅꯣ? ꯃꯤꯔꯩꯄꯥꯛꯇꯒꯤ ꯂꯥꯛꯄ ꯃꯤꯇꯣꯞ ꯑꯃꯅ ꯍꯥꯏꯈ꯭ꯔꯤꯕ ꯂꯥꯜꯍꯧꯁꯤ ꯇꯧꯕ ꯉꯝꯕꯒꯤ ꯃꯇꯤꯛ ꯃꯪꯗ ꯐꯥꯎꯕ ꯃꯪꯂꯔꯣꯏꯗꯕ ꯋꯥꯐꯝꯅꯤ꯫ ꯅꯤꯡꯊꯧ ꯃꯆꯥ ꯃꯁꯦꯟ ꯌꯦꯡꯊꯤꯅꯕꯗꯒꯤꯅꯤ ꯍꯥꯏꯕꯗꯨ ꯋꯥꯔꯤ ꯍꯩꯕ ꯄꯟꯗꯤꯠ ꯑꯗꯨꯅ ꯏꯇꯤꯍꯥꯁꯄꯨ ꯅꯥꯊꯩꯔꯝꯕꯅꯤ꯫ ꯑꯁꯤꯒꯨꯝꯕꯅꯤ ꯏꯕꯨꯡꯁꯤ ꯍꯤꯔꯥꯆꯟꯗ꯭ꯔꯒꯤ ꯂꯝꯗꯥꯡ ꯑꯁꯤꯁꯨ꯫ ꯊꯣꯛꯂꯤꯕ ꯋꯥꯊꯣꯛ ꯊꯧꯗꯣꯛꯁꯤꯡ ꯑꯗꯨꯒꯤ ꯆꯦꯜꯂꯤꯕ ꯔꯥꯖꯅꯤꯇꯤꯒꯤ ꯏꯆꯦꯟꯗꯨꯒꯤ ꯇꯤꯟꯅꯔꯨꯔꯤꯕ ꯅꯤꯡꯊꯧ ꯐꯝꯕꯥꯜ ꯄꯥꯝꯕ ꯃꯌꯥꯝ ꯑꯗꯨꯒꯤ ꯑꯃꯁꯨꯡ ꯃꯔꯩꯕꯥꯛ ꯅꯤꯡꯕ ꯏꯕꯨꯡꯁꯤ ꯍꯤꯔꯥꯆꯟꯗ꯭ꯔꯒꯤ ꯆꯝꯂꯕ ꯋꯥꯈꯜꯒꯤ ꯄꯔꯤꯡꯗꯨꯒꯤ ꯃꯥꯏꯀꯩꯁꯤꯡꯗ ꯃꯤꯠꯌꯦꯡ ꯊꯝꯂꯒ ꯍꯥꯏꯕ ꯇꯥꯔꯕꯗꯤ, ꯏꯕꯨꯡꯁꯤ ꯍꯤꯔꯥꯆꯟꯗ꯭ꯔ ꯅꯝꯊꯥꯛ ꯇꯧꯗꯨꯅ ꯄꯨꯊꯣꯛꯂꯒ ꯍꯥꯠꯈꯤꯕꯅꯤ꯫ ꯑꯗꯨꯒ ꯍꯥꯏꯔꯤꯕ ꯊꯧꯗꯣꯛꯁꯤ ꯈ꯭ꯔꯤꯁꯇꯥꯕꯗ 1821ꯒꯤ ꯐꯦꯕ꯭ꯔꯨꯋꯥꯔꯤ ꯊꯥ ꯂꯣꯏꯈꯤꯕ ꯃꯥꯔꯆ ꯊꯥ ꯍꯧꯒꯠꯂꯛꯄꯒꯤ ꯅꯨꯃꯤꯠ ꯍꯨꯝꯅꯤ ꯃꯔꯤꯅꯤꯒꯤ ꯃꯅꯨꯡꯒꯤ ꯃꯇꯝꯁꯤꯗ ꯃꯥꯜꯂꯤ꯫ ꯇꯥꯏꯕꯪꯄꯥꯟꯒꯤ ꯑꯁꯥꯎꯔꯝ ꯇꯥꯟꯅꯕ ꯅꯤꯡꯊꯧ ꯐꯝꯕꯥꯜ ꯀꯜꯂꯛꯅꯕꯒꯤ ꯂꯥꯂꯛꯇ ꯃꯃꯥ ꯂꯩꯕꯥꯛꯀꯤ ꯁꯦꯕꯥ ꯇꯧꯖꯒꯦ ꯆꯣꯡꯊꯣꯔꯛꯄ ꯏꯕꯨꯡꯁꯤ ꯍꯤꯔꯥꯆꯟꯗ꯭ꯔ ꯈꯝꯕꯟ ꯃꯤꯀꯥꯕꯒꯤ ꯃꯇꯤꯟꯅ ꯆꯤꯛꯇꯨꯅ ꯃꯥꯂꯦꯝ ꯎꯐꯨꯜꯂꯛꯇ ꯇꯤꯟꯈꯤ꯫ ꯃꯥꯕꯨ ꯄꯣꯛꯆꯕꯤ ꯄꯂꯦꯝꯒꯤ ꯇꯦꯡꯊꯥꯈꯣꯜꯁꯨ ꯇꯥꯈꯤꯗꯦ꯫ ꯊꯃꯣꯏ ꯁꯦꯡꯂꯕꯤ ꯇꯥꯂꯣꯏ ꯑꯅꯤꯒꯤ ꯅꯨꯡꯁꯤ ꯃꯤꯀꯞ ꯈꯣꯟꯁꯨ ꯅꯥꯆꯨꯡꯈꯤꯗꯦ꯫ ꯃꯄꯥꯔꯤ ꯆꯥꯎꯗ꯭ꯔꯤꯕ ꯑꯅꯤꯅ ꯀꯔꯤ ꯑꯣꯏꯍꯧꯕ ꯍꯥꯏꯕꯗꯨꯁꯨ ꯈꯟꯗꯅ ꯃꯃꯥ ꯂꯩꯕꯥꯛꯀꯤ ꯄꯥꯝꯕꯣꯝ ꯇꯤꯡꯈꯤꯕ ꯍꯤꯔꯥꯆꯟꯗ꯭ꯔꯒꯨꯝꯕ ꯑꯃꯈꯛꯇꯪ ꯂꯩꯕꯅ ꯐꯝꯕꯥꯜ ꯀꯂꯛ ꯃꯤꯍꯧ ꯆꯥꯎꯔꯕ ꯂꯤꯁꯤꯡ ꯂꯤꯁꯤꯡ ꯂꯩꯕꯗꯒꯤ ꯃꯩꯇꯩ ꯂꯩꯃ ꯏꯃꯥꯒꯤ ꯌꯥꯏꯐꯕꯅꯤ꯫ ꯃꯩꯇꯩ ꯂꯩꯕꯥꯛꯀꯤ ꯐꯝꯕꯥꯜ ꯃꯤꯍꯧꯈꯤꯗꯕ ꯃꯃꯥ ꯂꯩꯕꯥꯛ ꯑꯃꯁꯨꯡ ꯃꯖꯥꯇꯤꯒꯤ ꯃꯤꯌꯥꯝꯕꯨ ꯑꯋꯥꯒꯤ ꯃꯈꯨꯠꯇꯒꯤ ꯀꯟꯅꯕ ꯅꯤꯡꯊꯧ ꯃꯆꯥ ꯑꯃ ꯑꯣꯏꯕꯒꯤ ꯂꯩꯖꯕ ꯊꯧꯅꯥ ꯑꯃꯁꯨꯡ ꯉꯝꯖꯕ ꯊꯧꯗꯥꯡ ꯄꯨꯝꯅꯃꯛ ꯁꯤꯖꯤꯟꯅꯗꯨꯅ ꯃꯁꯥ ꯀꯠꯊꯣꯛꯈꯤꯕ ꯏꯕꯨꯡꯁꯤ ꯍꯤꯔꯥꯆꯟꯗ꯭ꯔꯕꯨꯗꯤ ꯃꯩꯇꯩꯒꯤ ꯆꯩꯊꯥꯔꯣꯜ ꯀꯨꯝꯕꯥꯕꯗ ꯃꯌꯦꯛ ꯁꯦꯡꯅ, ꯁꯨꯅ ꯑꯃꯁꯨꯡ ꯃꯃꯨꯠ ꯇꯥꯅ ꯆꯟꯈꯠꯄꯤꯔꯝꯗ꯭ꯔꯦ꯫ ꯍꯨ ꯄꯥꯝꯕꯤ ꯃꯅꯥꯛꯇ ꯍꯧꯕ ꯑꯇꯩ ꯎꯄꯥꯟ ꯐꯥꯎꯕꯗ ꯍꯨ ꯆꯦꯟꯕꯒꯨꯝ ꯈꯔꯅ ꯃꯐꯝ ꯃꯔꯥꯡ ꯈꯪꯍꯟꯗꯅ ꯃꯩꯇꯩ ꯂꯩꯃ ꯏꯃꯥꯒꯤ ꯍꯦꯔꯥ ꯍꯨꯔꯥꯟꯕꯤꯈ꯭ꯔꯦ꯫ ꯁꯨꯞꯅꯇꯪꯒꯤ ꯇꯥꯀꯨ ꯅꯤꯡꯊꯧ ꯍꯥꯏꯕꯁꯤ ꯈꯛꯇꯪꯒꯤ ꯐꯪꯂꯤꯕ ꯏꯕꯨꯡꯁꯤꯒꯤ ꯐꯣꯡꯅ ꯊꯨꯞꯂꯕ ꯄꯨꯟꯁꯤꯒꯤ ꯋꯥꯔꯤ ꯂꯩꯆꯟꯗꯤ ꯁꯥꯍꯤꯇ꯭ꯌ ꯂꯩꯀꯣꯜꯒꯤ ꯅꯠꯇꯦ, ꯏꯇꯤꯍꯥꯁꯀꯤ ꯂꯪꯂꯥ ꯂꯪꯖꯤꯟꯒꯤꯅꯤ꯫ ꯋꯥꯈꯜꯅ ꯁꯝꯖꯤꯟꯗꯨꯅ ꯄꯪꯏ ꯏꯁꯤꯟꯕꯗꯤ ꯑꯏꯕꯒꯤꯗꯤ ꯇꯣꯡꯖꯔꯝꯕ ꯌꯥꯏ, ꯑꯗꯨꯕꯨ ꯈ꯭ꯋꯥꯏꯒꯤꯗꯤ ꯑꯃꯥꯡꯕꯅꯤ꯫